ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ ꯆꯥꯃꯔꯤꯒ ꯁꯨꯝꯅ ꯑꯃꯁꯨꯡ ꯁꯔꯨꯛ ꯑꯗꯨ ꯄꯨꯗꯨꯅ ꯂꯥꯛꯆꯔꯤ ꯋꯥꯔꯤ ꯃꯈꯥ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯑꯌꯨꯛꯀꯤ ꯃꯇꯝꯗꯤ ꯑꯗꯨꯃꯛ ꯍꯧꯖꯤꯟꯈꯤꯕꯅ ꯍꯧꯖꯤꯛꯇꯤ ꯆꯥꯛꯆꯥ ꯃꯇꯝ ꯍꯥꯏꯕꯗꯨ ꯑꯣꯏꯁꯤꯜꯂꯛꯂꯝꯃꯤ ꯃꯇꯝ ꯑꯁꯤꯃꯛꯇꯗ ꯑꯁꯣꯝꯗꯁꯨ ꯄꯨꯔꯦꯝ ꯈꯨꯜꯗꯁꯨ ꯑꯗꯨꯝ ꯉꯥꯏꯔꯤ ꯃꯈꯣꯏ ꯈꯨꯜ ꯑꯁꯤꯒꯤ ꯃꯍꯨꯠ ꯃꯔꯤꯟ ꯁꯤꯟꯕ ꯌꯥꯕ ꯃꯤꯑꯣꯏ ꯈꯔ ꯊꯤꯔꯗꯨꯅ ꯂꯥꯏꯉꯝ ꯑꯁꯤꯅ ꯃꯇꯝ ꯈꯔ ꯑꯃꯗꯤ ꯃꯍꯥꯛꯀꯤ ꯃꯇꯩꯃ ꯑꯃꯗꯤ ꯃꯍꯥꯛꯀꯤ ꯃꯌꯥꯝꯕ ꯃꯅꯤ ꯑꯁꯤꯕꯨ ꯄꯨꯗꯨꯅ ꯇꯝꯌꯥꯊꯦꯜ ꯈꯨꯜ ꯃꯥꯏꯀꯩ ꯄꯥꯡꯂꯨꯗꯕꯒꯤꯗꯃꯛꯇ ꯈꯨꯟꯖꯥ ꯃꯤꯌꯥꯝꯗꯨꯗꯒꯤ ꯑꯌꯥꯕꯁꯨ ꯂꯧꯔꯝꯃꯤ ꯈꯨꯟꯖꯥ ꯃꯤꯌꯥꯝ ꯑꯗꯨ ꯍꯔꯥꯎ ꯇꯌꯥꯝꯅ ꯍꯧꯖꯤꯛꯇꯤ ꯃꯈꯣꯏꯒꯤ ꯃꯃꯥꯡꯒꯤ ꯃꯇꯝꯗꯒꯤ ꯇꯝꯊꯤꯅ ꯌꯦꯡꯅꯗꯨꯅ ꯂꯩꯔꯝꯕ ꯑꯇꯣꯞꯄ ꯈꯨꯜꯅ ꯃꯈꯣꯏꯕꯨ ꯉꯥꯛꯄꯤ ꯁꯦꯟꯕꯤꯗꯨꯅ ꯂꯩꯔꯕꯅꯤꯅ ꯃꯈꯣꯏꯅꯁꯨ ꯍꯔꯥꯎ ꯍꯔꯥꯎ ꯌꯥꯔꯝꯃꯤ ꯑꯃꯥꯏꯕ ꯇꯣꯂꯦꯟꯒꯤ ꯃꯆꯥꯅꯤꯄꯥ ꯂꯥꯏꯉꯝꯅ ꯇꯥꯃꯅꯤ ꯍꯟꯗꯛ ꯆꯠꯀꯗꯧꯔꯤꯕ ꯈꯣꯡꯆꯠ ꯑꯁꯤꯕꯨ ꯏꯌꯥꯝꯕꯕꯨ ꯑꯃꯨꯛ ꯇꯝꯌꯥꯊꯦꯜ ꯈꯨꯜ ꯑꯗꯨꯗ ꯂꯩꯅꯤꯡꯗ꯭ꯔꯦ ꯍꯥꯏꯗꯅ ꯄꯨꯔꯦꯟ ꯈꯨꯜ ꯑꯁꯤꯗ ꯍꯟꯈꯤꯒꯗꯧꯔꯤꯕ꯭ꯔꯥ ꯋꯥꯐꯝ ꯑꯁꯤ ꯏꯆꯤꯜ ꯏꯅꯥꯎꯒꯤ ꯑꯣꯏꯕ ꯑꯔꯣꯠꯄ ꯋꯥꯐꯝ ꯑꯃ ꯑꯣꯏꯅ ꯊꯝꯁꯤ ꯏꯇꯩꯃꯒꯤ ꯃꯐꯝꯗꯗꯤ ꯈꯪꯍꯟꯕꯤꯒꯅꯨ ꯑꯩꯅ ꯍꯥꯏꯒꯗꯕꯗꯤ ꯇꯥꯔꯥ ꯏꯆꯤꯜ ꯏꯅꯥꯎ ꯑꯩꯈꯣꯏꯅꯤꯃꯛ ꯆꯞ ꯃꯥꯟꯅꯅ ꯏꯃꯥ ꯄꯥꯕꯅ ꯅꯨꯡꯁꯤꯕꯅꯤ ꯑꯩꯅ ꯍꯦꯟꯗꯦ ꯇꯥꯗꯅ ꯇꯥꯗꯦ ꯆꯞ ꯃꯥꯟꯅꯕꯅꯤ ꯃꯁꯤꯅ ꯋꯥꯐꯝ ꯑꯃ ꯑꯣꯏꯔꯒ ꯇꯥꯗ ꯏꯌꯥꯝꯕꯒꯤ ꯃꯐꯝꯗ ꯑꯩꯅ ꯊꯧꯒꯜꯂꯣꯟ ꯕꯦꯕꯥꯔ ꯀꯥꯏꯈꯤꯕꯗꯣ ꯃꯗꯨꯕꯨ ꯍꯧꯖꯤꯛ ꯐꯥꯎꯕ ꯋꯥꯔꯧꯗꯨꯅ ꯂꯩꯔꯤꯕ꯭ꯔꯥ ꯅꯠꯇ꯭ꯔꯒꯅ ꯉꯥꯛꯄꯤꯔꯤꯕ꯭ꯔꯥ ꯍꯥꯏꯕꯗꯣ ꯅꯅꯥꯎꯅ ꯈꯪꯖꯒꯗꯕ ꯇꯁꯦꯡꯅ ꯍꯥꯏꯕꯤꯌꯨ ꯍꯧꯖꯤꯛꯇꯤ ꯄꯨꯔꯦꯟ ꯈꯨꯜ ꯑꯁꯤꯁꯨ ꯃꯃꯥꯡꯒꯤ ꯃꯇꯧꯒꯨꯝꯅ ꯑꯃꯨꯛ ꯍꯟꯅ ꯈꯨꯗꯣꯡꯊꯤꯕꯗꯤ ꯇꯥꯔꯛꯂꯔꯣꯏ ꯑꯩꯅ ꯈꯟꯖꯕꯅꯤ ꯇꯥꯗꯒꯤ ꯌꯋꯥ ꯑꯃꯇ ꯅꯅꯥꯎ ꯑꯩꯉꯣꯟꯗ ꯍꯥꯏꯕꯤꯌꯨ ꯂꯥꯏꯉꯝ ꯌꯥꯝꯅ ꯃꯊꯃꯣꯏ ꯑꯗꯨ ꯁꯣꯛꯅꯅꯤ ꯍꯥꯏꯔꯛꯂꯤꯕꯗꯨ ꯃꯅꯤꯅ ꯅꯣꯛꯐꯦꯠ ꯇꯧꯔꯒ ꯏꯌꯥꯝꯕꯒꯤ ꯏꯕꯨꯡꯉꯣ ꯂꯥꯏꯉꯝ ꯏꯌꯥꯝꯕ ꯋꯥ ꯍꯥꯏ ꯅꯪ ꯃꯨꯟꯅ ꯇꯥ ꯑꯗꯒꯤ ꯏꯅꯥꯎꯕꯨ ꯅꯌꯥꯝꯕꯅ ꯈꯣꯏꯈꯥ ꯂꯦꯟꯈꯥ ꯇꯥꯈꯤꯒꯗꯒꯅꯤ ꯃꯃꯥꯡꯒꯤ ꯃꯇꯝꯗ ꯅꯪꯅ ꯍꯥꯏꯈꯤꯕ ꯋꯥꯁꯤꯡ ꯑꯗꯣ ꯑꯄꯪꯕ ꯑꯉꯥꯡꯅ ꯉꯥꯡꯕꯅꯤ ꯍꯥꯏꯗꯨꯅ ꯑꯩꯗꯤ ꯅꯨꯃꯤꯠꯇꯨꯗꯒꯤ ꯑꯗꯨꯃꯛ ꯈꯟꯇꯣꯛꯈ꯭ꯔꯕꯅꯤ ꯅꯥꯇꯩ ꯃꯁꯤꯕꯨ ꯑꯩꯅ ꯈꯨꯜ ꯑꯁꯤꯗ ꯊꯝꯂꯝꯂꯒ ꯇꯝꯌꯥꯊꯦꯜ ꯈꯨꯜꯗ ꯍꯜꯂꯛꯀꯅꯤ ꯍꯥꯏꯗꯨꯅ ꯑꯩ ꯄꯨꯛꯅꯤꯡ ꯑꯁꯤꯗ ꯆꯞ ꯌꯨꯡꯅ ꯂꯦꯞꯈꯤꯕꯅꯤ ꯃꯃꯥꯡꯒꯤ ꯃꯇꯝꯗꯨꯗ ꯑꯗꯨꯕꯨ ꯑꯩꯅ ꯄꯨꯔꯦꯟ ꯈꯨꯜ ꯑꯁꯤ ꯌꯧꯔꯕ ꯀꯥꯟꯗ ꯄꯨꯔꯦꯟ ꯈꯨꯜ ꯑꯁꯤꯗ ꯑꯣꯏꯔꯝꯈꯤꯕ ꯐꯤꯕꯝ ꯅꯪꯅꯁꯨ ꯍꯧꯖꯤꯛꯇꯤ ꯃꯌꯦꯛ ꯁꯦꯡꯅ ꯈꯪꯂꯕꯗꯨ ꯃꯉꯥꯏꯔꯦ ꯃꯗꯨꯗꯒꯤ ꯑꯩ ꯊꯥꯗꯣꯛꯄ ꯌꯥꯗꯅ ꯄꯨꯔꯦꯜ ꯈꯨꯜ ꯑꯁꯤꯗ ꯑꯗꯨꯃꯛ ꯂꯩꯊꯈꯤꯕꯅꯤ ꯃꯁꯤ ꯅꯍꯥꯛꯅ ꯈꯪꯕꯒ ꯏꯔꯣꯏꯅ ꯋꯥꯐꯝ ꯑꯃꯠꯇꯒꯅ ꯌꯥꯝꯕꯅ ꯍꯥꯏꯈꯤ ꯏꯃꯥ ꯄꯥꯕꯕꯨ ꯑꯩꯅ ꯋꯥꯔꯧꯖꯕ ꯅꯨꯡꯁꯤꯖꯗꯕ ꯑꯃꯠꯇ ꯂꯩꯇꯦ ꯑꯗꯨꯕꯨ ꯇꯧꯕꯇꯕꯨ ꯇꯝꯌꯥꯊꯦꯜ ꯈꯨꯜ ꯑꯗꯨꯗ ꯑꯩꯅ ꯃꯈꯥꯇꯅ ꯂꯩꯊꯕ ꯍꯥꯏꯕꯁꯤ ꯅꯥꯀꯜ ꯑꯁꯣꯝꯒꯤ ꯌꯥꯝꯅ ꯍꯣꯔꯛꯀꯗꯕ ꯂꯩꯔꯤ ꯑꯩ ꯂꯩꯇ꯭ꯔꯦ ꯑꯩ ꯆꯠꯈ꯭ꯔꯦ ꯍꯥꯏꯗꯨꯅ ꯑꯀꯣꯏꯕꯗ ꯂꯩꯔꯤꯕ ꯈꯨꯜꯁꯤꯡ ꯑꯁꯤꯅ ꯑꯃꯨꯛ ꯈꯨꯟꯖꯥꯁꯤꯡ ꯑꯁꯤꯗ ꯑꯋꯥ ꯄꯣꯠꯂꯨꯝꯅꯔꯝꯂꯕꯗꯤ ꯃꯁꯤ ꯀꯔꯤ ꯑꯣꯏꯒꯅꯤ ꯍꯧꯖꯤꯛꯀꯤ ꯃꯇꯝꯗ ꯊꯪꯅꯅ ꯂꯩꯔꯤꯕ ꯈꯨꯟꯖꯥ ꯀꯅꯥꯃꯇ ꯊꯪꯅꯅ ꯂꯩꯔꯤꯕ ꯌꯦꯛꯅꯕꯁꯤꯡ ꯑꯁꯤꯗ ꯑꯩꯈꯣꯏꯅ ꯊꯥꯖꯕ ꯌꯥꯕ ꯅꯠꯇ꯭ꯔꯤ ꯑꯗꯨꯅ ꯏꯌꯥꯝꯕꯒꯤ ꯏꯕꯨꯡꯉꯣ ꯂꯥꯏꯉꯝ ꯅꯪꯅꯅꯦ ꯍꯥꯏꯔꯤꯕ ꯋꯥꯐꯝ ꯑꯗꯣ ꯅꯌꯥꯝꯕ ꯑꯩꯅ ꯌꯥꯕ ꯉꯝꯂꯣꯏꯗꯧꯔꯤ ꯇꯧꯕꯇꯕꯨ ꯇꯝꯌꯥꯊꯦꯜ ꯈꯨꯜꯗ ꯑꯃꯨꯛꯇꯪ ꯆꯠꯂꯨꯁꯤ ꯍꯥꯏꯕꯗꯨꯃꯗꯤ ꯅꯌꯥꯝꯕꯅ ꯌꯥꯖꯒꯦ ꯏꯃꯥ ꯄꯥꯕꯒꯤ ꯃꯤꯅꯨꯡꯁꯤ ꯃꯈꯥꯗ ꯑꯩ ꯅꯪ ꯄꯨꯟꯅ ꯏꯆꯤꯜ ꯏꯅꯥꯎꯅꯤ ꯈꯟꯗꯨꯅ ꯃꯇꯝ ꯀꯨꯏꯅꯁꯨ ꯂꯩꯃꯤꯟꯅꯔꯛꯂꯕ ꯅꯠꯇ꯭ꯔꯥ ꯑꯗꯨꯕꯨ ꯈꯨꯟꯖꯥꯁꯤꯡ ꯑꯁꯤꯕꯨ ꯑꯋꯥꯕ ꯅꯪꯍꯜꯂꯝꯂꯦ ꯍꯥꯏꯔꯒ ꯏꯆꯤꯜ ꯏꯅꯥꯎ ꯑꯣꯏꯕꯒꯤ ꯃꯔꯤꯗꯨ ꯍꯦꯟꯅ ꯆꯦꯠꯁꯤꯟꯅꯅꯕꯒꯤꯗꯃꯛꯇ ꯇꯝꯌꯥꯊꯦꯜ ꯈꯨꯜ ꯑꯗꯨꯗ ꯄꯨꯟꯅ ꯂꯩꯃꯤꯟꯅꯔꯁꯤ ꯍꯥꯏꯕ꯭ꯔꯥ ꯈꯜꯂꯨ ꯋꯥꯈꯜꯗꯣ ꯂꯝꯗꯝ ꯑꯁꯤ ꯅꯥꯇꯩꯃ ꯃꯍꯥꯛꯀꯤꯗꯤ ꯈꯣꯏꯔꯤ ꯅꯐꯝ ꯇꯥꯐꯝ ꯃꯍꯥꯛꯀꯤ ꯄꯣꯛꯅꯐꯝ ꯂꯝꯗꯝꯅꯤ ꯑꯗꯨꯅ ꯏꯕꯨꯡꯉꯣ ꯑꯌꯥꯝꯕ ꯑꯩꯅ ꯅꯍꯥꯛꯅ ꯍꯥꯏꯔꯤꯕ ꯋꯥꯗꯣ ꯉꯥꯛꯄ ꯉꯝꯂꯣꯏ ꯃꯁꯤꯃꯗꯤ ꯅꯪꯅꯁꯨ ꯈꯪꯉꯨꯀꯣ ꯑꯩꯅ ꯋꯥꯔꯧ ꯄꯨꯛꯂꯧꯕ ꯁꯥꯎꯅꯤꯡꯕꯁꯨ ꯀꯔꯤꯁꯨ ꯂꯩꯇꯦ ꯃꯅꯤꯅ ꯊꯃꯣꯏ ꯁꯦꯡꯅ ꯃꯍꯥꯛꯅ ꯑꯗꯨꯝꯅ ꯍꯥꯏꯔꯕꯅꯤꯅ ꯂꯥꯏꯉꯝ ꯌꯥꯅꯤꯡꯗ ꯃꯊ꯭ꯋꯥꯏ ꯅꯨꯡꯉꯥꯏꯇ꯭ꯔꯕꯁꯨ ꯌꯥꯕ ꯇꯥꯔꯝꯃꯤ ꯃꯍꯥꯛꯇꯤ ꯇꯁꯦꯡꯅꯃꯛ ꯃꯌꯥꯝ ꯃꯅꯤ ꯑꯁꯤ ꯃꯐꯝ ꯑꯁꯤꯗ ꯂꯩꯊꯅꯤꯡꯗ꯭ꯔꯕꯅꯤ ꯍꯧꯖꯤꯛꯇꯤ ꯃꯈꯣꯏ ꯆꯠꯅ ꯈꯣꯠꯅꯕ ꯁꯦꯝ ꯁꯥꯕ ꯄꯨꯡꯂꯣꯏ ꯂꯣꯏꯔꯤ ꯃꯈꯣꯏ ꯁꯒꯣꯜ ꯁꯌꯥꯡ ꯊꯛꯇ ꯀꯥꯈꯠꯈ꯭ꯔꯤ ꯃꯅꯤꯒ ꯃꯍꯥꯛꯀꯤ ꯂꯣꯏꯅꯕꯤ ꯆꯤꯡꯁꯥꯡ ꯂꯥꯡꯉꯝꯕꯤꯒ ꯁꯒꯣꯜ ꯑꯃꯗ ꯇꯣꯡꯉꯤ ꯑꯗꯨꯒ ꯁꯒꯣꯜ ꯑꯃꯗꯨꯅ ꯂꯥꯏꯉꯝ ꯁꯒꯣꯜ ꯑꯅꯤꯃꯛꯇꯣ ꯑꯃꯅ ꯃꯨꯁꯤꯅ ꯎꯏ ꯑꯃꯅ ꯃꯆꯨꯗꯨ ꯉꯥꯡꯂꯩꯅꯕꯅꯤ ꯁꯒꯣꯜ ꯈꯨꯔꯨꯞ ꯊꯥꯔꯒ ꯃꯃꯩ ꯊꯥꯡꯒꯠꯇꯨꯅ ꯁꯒꯣꯜ ꯑꯗꯨ ꯊꯧꯗꯨꯅ ꯃꯈꯣꯏꯒꯤ ꯄꯨꯔꯦꯟ ꯈꯨꯜ ꯑꯁꯤꯕꯨ ꯊꯥꯗꯣꯛꯂꯝꯂꯒ ꯇꯝꯌꯥꯊꯦꯜ ꯈꯨꯜ ꯇꯥꯕ ꯂꯝꯕꯤ ꯑꯁꯣꯝꯗ ꯈꯣꯡꯁꯥꯟꯈ꯭ꯔꯤ ꯑꯁꯣꯝꯗꯅ ꯀꯝꯗꯧꯔꯤ ꯅꯨꯃꯤꯠ ꯑꯁꯤꯒꯤ ꯑꯌꯨꯛꯀꯤ ꯃꯇꯝ ꯑꯁꯤꯗ ꯑꯁꯝꯕꯤ ꯂꯝꯕꯤ ꯊꯤꯗꯨꯅ ꯃꯇꯩ ꯃꯅꯥꯎ ꯆꯥꯎꯃꯩ ꯑꯃꯗꯤ ꯃꯤꯉꯝꯕꯗꯨ ꯂꯥꯛꯄꯅ ꯍꯧꯖꯤꯛꯇꯤ ꯃꯈꯣꯏꯒꯤ ꯆꯤꯡꯅꯨꯡ ꯈꯨꯜ ꯑꯗꯨ
ꯌꯧꯁꯤꯜꯂꯛꯂꯦ ꯍꯧꯖꯤꯛꯇꯤ ꯁꯥꯎꯃꯩꯗꯤ ꯌꯥꯝꯅ ꯊꯥꯖꯔꯨꯗꯕꯅꯤ ꯃꯍꯥꯛꯀꯤ ꯃꯄꯨꯔꯣꯏꯕꯁꯤꯅ ꯉꯁꯤꯒꯤ ꯑꯁꯝꯕ ꯂꯝꯕꯤ ꯑꯁꯤꯗ ꯄꯨꯔꯛꯇꯨꯅ ꯌꯥꯝꯅ ꯊꯨꯅ ꯃꯐꯝ ꯑꯁꯤꯗ ꯌꯧꯔꯛꯈ꯭ꯔꯤꯕꯁꯤ ꯁꯥꯎꯃꯩꯅ ꯃꯤꯉꯝꯕ ꯑꯩꯈꯣꯏꯅ ꯌꯧꯔꯛꯂꯤꯕꯁꯤꯕꯨ ꯆꯤꯡꯅꯨꯡꯈꯣꯜꯗ ꯅꯠꯇ꯭ꯔꯥ ꯑꯩꯅꯗꯤ ꯅꯨꯃꯤꯠ 4-5ꯅꯤꯃꯨꯛꯀꯤ ꯆꯥꯡꯗ ꯈꯣꯡꯆꯠ ꯑꯁꯤ ꯆꯪꯒꯗ꯭ꯔꯥ ꯍꯥꯏꯅꯁꯨ ꯑꯃꯨꯛ ꯈꯜꯂꯨꯔꯕꯅꯤ ꯃꯤꯉꯝꯕꯅ ꯅꯪꯅ ꯈꯜꯂꯤꯕ ꯋꯥꯈꯜ ꯑꯗꯨꯗꯤ ꯅꯥꯀꯣꯏꯅ ꯀꯣꯏꯅ ꯆꯠꯄ ꯂꯝꯕꯤꯗ ꯆꯠꯄ ꯇꯥꯔꯕꯗꯤ ꯅꯨꯃꯤꯠ 5ꯅꯤꯒ ꯅꯠꯇꯦ ꯆꯌꯣꯜ ꯑꯃ ꯍꯦꯟꯅꯕꯨ ꯆꯪꯕ ꯌꯥꯔꯦ ꯑꯁꯝꯕ ꯂꯝꯕꯤꯅꯤ ꯑꯩꯅ ꯅꯪꯕꯨ ꯄꯨꯔꯛꯂꯤꯕꯁꯤ ꯌꯦꯡꯉꯨ ꯃꯥꯡꯗ ꯇꯥꯔꯤꯕ ꯁꯤꯡꯉꯝ ꯂꯣꯛꯆꯛ ꯆꯤꯡꯃꯥꯏ ꯑꯁꯨꯝꯅ ꯇꯥꯔꯤꯕꯁꯤ ꯑꯩꯒꯤ ꯄꯣꯛꯅꯐꯝ ꯂꯝꯗꯝ ꯆꯤꯡꯅꯨꯡꯈꯨꯜ ꯍꯥꯏꯕꯗꯨꯅꯤ ꯂꯥꯎ ꯆꯪꯉꯁꯤ ꯂꯥꯎ ꯑꯁꯨꯝꯅ ꯃꯈꯣꯏ ꯑꯅꯤꯗꯨ ꯈꯨꯠ ꯁꯝꯅꯔꯒ ꯆꯤꯡꯅꯨꯡꯈꯨꯜ ꯑꯗꯣꯝꯗ ꯆꯪꯁꯤꯟꯕ ꯍꯧꯈ꯭ꯔꯤ ꯃꯈꯣꯏꯅꯗꯤ ꯈꯨꯜ ꯑꯁꯤꯗ ꯑꯇꯣꯞꯄ ꯂꯝꯂꯥꯟꯕ ꯌꯦꯛꯅꯕ ꯑꯇꯣꯞꯄ ꯈꯨꯜꯒꯤ ꯃꯤꯑꯣꯏꯁꯤꯡ ꯇꯥꯔꯒ ꯂꯩꯔꯝꯒꯅꯤ ꯍꯥꯏꯕꯗꯣ ꯈꯪꯕ ꯅꯠꯇꯦ ꯈꯔ ꯈꯖꯤꯛ ꯆꯪꯁꯤꯜꯂꯛꯂꯕ ꯀꯥꯟꯗ ꯃꯤꯉꯝꯕꯅ ꯃꯤꯑꯣꯏ ꯈꯔ ꯎꯔꯝꯃꯤ ꯃꯤꯑꯣꯏꯁꯤꯡ ꯑꯗꯨꯗꯅꯤ ꯃꯔꯥꯏꯕꯛ ꯐꯕꯅ ꯃꯈꯣꯏ ꯑꯅꯤ ꯎꯔꯝꯗꯦ ꯁꯥꯎꯃꯩ ꯃꯁꯥꯗ ꯇꯥꯞ ꯑꯃ ꯄꯥꯏꯔꯒ ꯁꯥꯎꯃꯩ ꯑꯃꯨꯛꯇ ꯉꯥꯏꯈꯣ ꯅꯪ ꯃꯐꯝ ꯑꯁ꯭ꯋꯥꯏꯁꯤꯗ ꯂꯦꯡꯗꯅ ꯂꯩꯌꯨ ꯃꯈꯣꯜ ꯊꯣꯛꯂꯛꯄ ꯌꯥꯗꯦꯀꯣ ꯑꯩꯅ ꯁꯤꯡꯅꯕ ꯑꯃ ꯂꯩ ꯄꯥꯛꯊꯔꯒ ꯃꯍꯥꯛꯅ ꯃꯈꯣꯏꯒꯤ ꯈꯨꯜꯒꯤ ꯆꯪꯐꯝ ꯑꯁꯣꯡꯕ ꯂꯝꯕꯤ ꯑꯗꯣꯝꯗ ꯌꯦꯡꯂꯛꯄꯗ ꯎꯔꯕꯅꯤ ꯌꯦꯡꯉꯨ ꯑꯩꯈꯣꯏ ꯑꯅꯤꯅ ꯍꯧꯖꯤꯛ ꯆꯪꯂꯛꯂꯤꯕꯁꯤꯗꯤ ꯑꯁꯣꯝꯕ ꯈꯣꯡ ꯂꯝꯕꯤ ꯑꯁꯣꯡꯕ ꯃꯐꯝꯗꯅꯤ ꯃꯁꯤꯗꯒꯤ ꯍꯦꯛ ꯐꯥꯎꯗꯣꯛꯈ꯭ꯔꯕꯗ ꯌꯦꯡꯉꯨ ꯃꯁꯥꯁꯤꯡ ꯑꯁꯤꯗ ꯀꯔꯤꯒꯨꯝꯕ ꯁꯖꯤꯒꯤ ꯂꯝꯑꯣꯛꯀꯤ ꯀꯩꯒꯤ ꯃꯇꯨ ꯍꯤꯡꯅ ꯐꯣꯏꯔꯒ ꯃꯁꯥ ꯑꯁꯤꯗ ꯐꯤꯖꯣꯜ ꯑꯣꯏꯅ ꯀꯌꯥ ꯑꯃ ꯁꯦꯠꯄ ꯃꯤꯑꯣꯏꯁꯨ ꯌꯥꯎꯔꯤ ꯑꯗꯨꯒ ꯑꯃꯨꯕ ꯉꯥꯛꯇ ꯁꯦꯠꯄ ꯃꯤꯑꯣꯏ ꯀꯌꯥꯁꯨ ꯌꯥꯎꯅ ꯂꯩꯔꯤꯕꯁꯤ ꯎꯕ꯭ꯔꯥ ꯃꯁꯤ ꯑꯩꯈꯣꯏ ꯆꯤꯡꯅꯨꯡꯈꯣꯜ ꯑꯁꯤꯒꯤ ꯈꯨꯟꯖꯥ ꯑꯃꯗꯤ ꯅꯠꯇꯦ ꯑꯣ ꯆꯨꯝꯂꯦꯗꯅ ꯌꯦꯡꯉꯨ ꯂꯩꯔꯤꯕ ꯌꯨꯝꯊꯣꯡ ꯈꯨꯗꯤꯡꯒꯤ ꯃꯃꯥꯡ ꯑꯁꯤꯗ ꯁꯨꯃꯥꯡ ꯋꯥꯏꯁꯤꯗꯒꯤ ꯃꯩꯈꯨ ꯋꯔꯪ ꯀꯥꯔꯛꯂꯤꯕꯁꯤ ꯍꯧꯖꯤꯛꯇꯤ ꯑꯩꯒꯤ ꯆꯤꯡꯅꯨꯡꯈꯣꯜ ꯑꯇꯣꯞꯄ ꯂꯝꯂꯥꯟꯕ ꯑꯀꯣꯏꯕꯗ ꯇꯥꯝꯅ ꯂꯩꯈ꯭ꯔꯤꯕ ꯌꯦꯛꯅꯕ ꯈꯨꯜꯂꯣꯟꯅꯕꯁꯤꯡꯅ ꯂꯟꯗꯥꯔꯛꯇꯨꯅ ꯈꯨꯗꯨꯝ ꯆꯟꯈ꯭ꯔꯦꯗꯅ ꯁꯥꯎꯃꯩ ꯌꯨꯝ ꯁꯤꯗꯕ ꯃꯁꯤꯗꯤ ꯀꯔꯤ ꯃꯇꯧꯅꯣ ꯑꯩꯅ ꯃꯃꯥꯡꯒꯤ ꯃꯇꯝꯗ ꯃꯪꯈꯤꯕ ꯈꯨꯝꯂꯦꯝ ꯃꯪꯂꯥꯟꯆꯥꯗꯣ ꯍꯧꯖꯤꯛ ꯇꯥꯏꯕꯪꯗ ꯇꯁꯦꯡꯅ ꯊꯣꯛꯂꯔꯦ ꯁꯥꯎꯃꯩ ꯑꯩꯕꯨ ꯀꯔꯤꯅꯣ ꯃꯐꯝ ꯑꯁꯤꯗ ꯑꯩꯈꯣꯏꯅꯤꯅ ꯆꯪꯂꯨꯕ ꯇꯥꯔꯕꯗꯤ ꯏꯁꯥꯒꯤ ꯃꯪꯈꯣꯡꯅ ꯊꯣꯡꯅ ꯊꯤꯕ ꯑꯣꯏꯅ ꯊꯣꯛꯂꯒꯅꯤ ꯑꯩ ꯈꯣꯡ ꯊꯥꯡꯁꯤꯟꯕ ꯉꯝꯗ꯭ꯔꯤ ꯁꯥꯎꯃꯩ ꯃꯈꯣꯏ ꯌꯦꯛꯅꯕꯁꯤꯡ ꯑꯁꯤꯅ ꯃꯔꯥꯜ ꯂꯩꯇ꯭ꯔꯕ ꯑꯩꯈꯣꯏꯒꯤ ꯈꯨꯟꯖꯥ ꯃꯤꯌꯥꯝ ꯑꯗꯨꯕꯨ ꯇꯨꯝꯅ ꯍꯥꯠꯈ꯭ꯔꯕ ꯁꯥꯔ ꯈꯨꯝꯒꯅꯤ ꯑꯩꯅ ꯂꯃꯟ ꯁꯣꯏꯗꯅ ꯈꯨꯝꯒꯅꯤ ꯃꯤꯊꯤꯕꯣꯡ ꯃꯤꯇꯝꯕ ꯇꯥꯝꯅ ꯇꯥꯈ꯭ꯔꯤꯕ ꯈꯨꯜꯁꯤꯡ ꯑꯁꯤꯗꯒꯤ ꯑꯩꯈꯣꯏ ꯃꯇꯝ ꯀꯨꯏꯅꯗꯒꯤ ꯌꯦꯡꯊꯤꯗꯨꯅ ꯃꯈꯣꯏꯅ ꯀꯜꯂꯛꯇꯨꯅ ꯂꯥꯛꯈꯤꯕ ꯉꯥꯛꯇꯅꯤ ꯃꯈꯣꯏꯕꯨ ꯑꯩꯅ ꯂꯃꯟ ꯁꯣꯏꯗꯅ ꯈꯨꯝꯒꯅꯤ ꯃꯈꯣꯏ ꯑꯃꯠꯇ ꯂꯦꯝꯅ ꯊꯥꯔꯣꯏ ꯅꯤꯡꯉꯝꯕ ꯑꯩ ꯀꯅꯥꯅꯣ ꯍꯥꯏꯕꯁꯦ ꯉꯁꯤ ꯏꯇꯤꯛ ꯈꯪꯍꯟꯒꯦ ꯁꯥꯎꯃꯩ ꯋꯥꯈꯜ ꯅꯨꯡꯉꯥꯏꯇꯅ ꯁꯨꯞꯊꯔꯒ ꯂꯩꯕꯒꯤ ꯃꯇꯝ ꯅꯠꯇꯦ ꯍꯧꯖꯤꯛ ꯎꯔꯕ꯭ꯔꯥ ꯃꯁꯤꯗ ꯆꯥꯎꯔꯕ ꯍꯩꯕꯣꯡ ꯄꯥꯝꯕꯤ ꯑꯃꯈꯛ ꯍꯧꯔꯤꯕꯁꯤ ꯉꯥ ꯈꯣꯡꯅꯥꯡꯒꯨꯝꯅ ꯆꯥꯎꯅ ꯃꯁꯤꯒꯤ ꯃꯔꯨꯝ ꯑꯁꯤꯗ ꯅꯍꯥꯛ ꯂꯩꯁꯤꯜꯂꯒ ꯇꯨꯃꯤꯟꯅ ꯂꯩꯌꯨ ꯑꯗꯨꯒ ꯑꯩꯅ ꯊꯕꯛ ꯑꯁꯤ ꯄꯥꯡꯊꯣꯛꯀꯗꯕꯅꯤ ꯑꯩꯅ ꯇꯧꯕ ꯊꯕꯛꯇ ꯅꯍꯥꯛ ꯃꯨꯟꯅ ꯌꯦꯡꯒꯗꯕꯅꯤ ꯅꯪ ꯂꯩ ꯍꯥꯏꯕꯗꯤ ꯀꯅꯥꯗꯁꯨ ꯈꯪꯍꯜꯂꯛꯄ ꯌꯥꯗꯦꯀꯣ ꯍꯩꯕꯣꯡ ꯆꯥꯎꯔꯕꯁꯤꯒꯤ ꯃꯁꯥꯃꯗ ꯀꯥꯈꯠꯂꯒ ꯇꯣꯡꯉꯒ ꯂꯩꯌꯨ ꯃꯈꯣꯏꯅ ꯅꯪꯗꯤ ꯎꯕ ꯐꯪꯂꯣꯏ ꯅꯪꯅꯗꯤ ꯃꯈꯣꯏꯕꯨ ꯎꯒꯅꯤ ꯀꯔꯤꯒꯨꯝꯕ ꯑꯩꯅ ꯃꯈꯣꯏꯒꯤ ꯃꯈꯨꯠ ꯆꯟꯈꯤꯕ ꯇꯥꯔꯕꯁꯨ ꯅꯪꯗꯤ ꯃꯈꯣꯏꯒꯤ ꯃꯈꯨꯠ ꯆꯜꯍꯟꯕ ꯌꯥꯗꯦ ꯅꯪꯅ ꯅꯍꯥꯛꯀꯤ ꯅꯈꯨꯜ ꯑꯗꯨꯗ ꯆꯠꯂꯒ ꯅꯍꯥꯛꯀꯤ ꯅꯈꯨꯜꯒꯤ ꯃꯤꯌꯥꯝ ꯑꯗꯨꯗ ꯄꯥꯎ ꯄꯨꯝꯅꯃꯛ ꯇꯝꯂꯣ ꯅꯈꯨꯜꯒꯤ ꯃꯤꯌꯥꯝ ꯑꯗꯨꯅ ꯑꯇꯣꯞꯄ ꯊꯪꯅꯕ ꯈꯨꯜꯁꯤꯡꯗ ꯆꯠꯂꯒ ꯃꯇꯦꯡ ꯅꯤꯖꯗꯨꯅ ꯄꯨꯂꯞ ꯆꯣꯡꯂꯨꯞ ꯑꯣꯏꯅ ꯑꯩꯒꯤ ꯆꯤꯡꯅꯨꯡꯈꯨꯜ ꯑꯁꯤꯗ ꯂꯟꯗꯥꯔꯛꯀꯗꯕꯅꯤ ꯑꯗꯨ ꯑꯣꯏꯕ ꯇꯥꯔꯕꯗꯤ ꯑꯩꯒꯤ ꯊꯋꯥꯏꯕꯨꯁꯨ ꯅꯍꯥꯛꯅ ꯀꯟꯕ ꯉꯝꯒꯅꯤ ꯍꯥꯏꯕꯁꯤ ꯈꯪꯉꯨꯀꯣ ꯑꯩ ꯆꯠꯂꯤ ꯑꯩꯅ ꯁꯤꯜꯂꯤꯕ ꯄꯣꯔꯝ ꯑꯁꯤ ꯁꯣꯏꯗꯅ ꯃꯥꯏ ꯄꯥꯛꯄꯁꯨ ꯂꯥꯏꯅꯤꯡꯊꯧ ꯃꯍꯥꯛꯅ ꯊꯧꯖꯥꯟꯕꯤꯔꯕꯗꯤ ꯑꯣꯏꯔꯁꯅꯨ ꯑꯁꯨꯝꯅ ꯍꯥꯏꯔꯒ ꯃꯤꯉꯝꯕ ꯃꯍꯥꯛ ꯑꯗꯣ ꯄꯥꯛꯊꯗꯨꯅ ꯂꯨꯝꯗꯨꯅ ꯈꯨꯜ ꯑꯗꯨꯗ ꯂꯩꯕ ꯃꯤꯑꯣꯏ ꯀꯅꯥꯁꯨ ꯎꯗꯅꯕꯒꯤꯗꯃꯛꯇ ꯆꯠꯄ ꯍꯧꯔꯛꯂꯝꯃꯤ ꯑꯗꯨꯕꯨ ꯇꯁꯦꯡꯅꯃꯛꯇꯤ ꯃꯤꯉꯝꯕꯒꯤ ꯃꯁꯥꯁꯤꯗ ꯇꯥꯏꯕꯪ ꯃꯤꯑꯣꯏꯕꯒꯤ ꯏ ꯊꯛꯅꯤꯡꯕꯅ ꯏ ꯈꯧꯔꯥꯡꯕꯅ ꯂꯣꯏꯔꯕꯅꯤ ꯃꯍꯥꯛꯀꯤ ꯋꯥꯈꯜꯗꯁꯨ ꯄꯥꯛꯊ ꯆꯠꯅ ꯑꯁꯨꯝꯅ ꯑꯃꯨꯛ ꯈꯜꯂꯤ ꯑꯩ ꯏꯁꯥꯃꯛ ꯇꯥꯏꯕꯪ ꯃꯤꯑꯣꯏꯕ ꯅꯠꯇꯦꯀꯣ ꯂꯥꯏ ꯍꯤꯡ ꯆꯥꯕꯅꯤ
ꯑꯩꯒꯨꯝꯕ ꯂꯥꯏ ꯍꯤꯡꯁꯥꯕ ꯑꯃꯅ ꯇꯥꯏꯕꯪ ꯃꯤꯑꯣꯏꯕ ꯃꯈꯣꯏꯁꯤꯡꯁꯤ ꯃꯥꯏꯊꯤꯕ ꯄꯤꯕꯗꯤ ꯇꯔꯥꯏꯕ ꯊꯕꯛ ꯑꯃꯅꯤ ꯑꯩꯕꯨ ꯍꯧꯖꯤꯛ ꯆꯤꯟꯈꯥ ꯑꯁꯤ ꯃꯁꯤꯕꯨ ꯐꯥꯖꯤꯜꯂꯒ ꯂꯩꯒꯗꯧꯔꯤꯕ꯭ꯔꯥ ꯃꯃꯥꯡꯒꯤ ꯃꯇꯝꯗ ꯑꯩꯒꯤ ꯇꯥꯂꯣꯏ ꯇꯨꯏꯟ ꯇꯝꯂꯤꯕꯤ ꯆꯥꯎꯃꯌꯥꯏ ꯈꯣꯏꯅ ꯁꯥꯔꯤ ꯋꯥꯁꯛꯈ꯭ꯔꯕꯁꯨ ꯃꯗꯨꯒꯤ ꯋꯥꯁꯛ ꯑꯗꯨꯒꯤ ꯋꯥꯡꯃ ꯁꯣꯝꯗ ꯂꯥꯟꯕꯗꯤ ꯅꯠꯇꯦ ꯑꯩꯒꯤ ꯏꯁꯥꯒꯤ ꯏꯈꯣꯜꯒꯤ ꯈꯨꯟꯖꯥ ꯃꯌꯥꯝ ꯃꯔꯥꯜ ꯂꯩꯇ꯭ꯔꯕꯁꯤꯡ ꯑꯗꯨꯕꯨ ꯃꯁꯤꯒꯤ ꯁꯔꯝꯆꯠ ꯎꯃꯪꯗ ꯂꯩꯕ ꯁꯥꯗꯒꯤ ꯍꯦꯟꯅ ꯇꯝꯊꯤꯔꯕꯁꯤꯡ ꯑꯁꯤꯅ ꯇꯝꯊꯤꯅ ꯍꯥꯠꯄꯤꯗꯨꯅ ꯃꯈꯣꯏꯅ ꯈꯨꯟꯗꯥꯔꯒ ꯂꯩꯔꯕꯅꯤ ꯑꯩ ꯈꯨꯟꯖꯥ ꯍꯥꯠꯄꯒꯤ ꯂꯃꯟ ꯑꯣꯏꯅ ꯃꯈꯣꯏ ꯈꯔꯗ ꯑꯣꯏꯔꯕꯁꯨ ꯑꯩꯅ ꯂꯥꯛꯁꯤꯜꯂꯒꯅꯤ ꯉꯁꯤꯗꯤ ꯍꯥꯏꯔꯒ ꯃꯤꯠꯅ ꯀꯨꯞꯄꯗ ꯃꯤꯉꯝꯕꯗꯣ ꯂꯥꯏ ꯍꯤꯡꯁꯥꯕꯒꯤ ꯃꯑꯣꯡ ꯃꯇꯧ ꯑꯣꯟꯊꯣꯛꯈ꯭ꯔꯦ ꯃꯁꯥꯗꯨꯗꯤ ꯂꯦꯞꯈꯠꯂꯛꯄ ꯅꯠꯇꯦ ꯄꯥꯛꯊꯗ ꯅꯥꯄꯤ ꯃꯔꯛ ꯑꯗꯨꯗ ꯆꯠꯂꯤ ꯁꯥꯡꯇ꯭ꯔꯣꯡ ꯁꯥꯡꯉꯤ ꯃꯁꯥꯗꯣ ꯃꯈꯨꯠ ꯃꯁꯥ ꯏꯁꯥꯡ ꯁꯥꯡꯂꯒ ꯃꯃꯥꯏ ꯃꯃꯤꯠꯀꯥꯗꯣ ꯃꯨꯁꯤꯟ ꯃꯨꯔꯒ ꯃꯌꯥꯒꯗꯣ ꯀꯕꯥꯛ ꯈꯟꯈ꯭ꯔꯦ ꯃꯅꯥꯛ ꯑꯗꯨꯋꯥꯏꯗꯨꯗ ꯌꯨꯝ ꯇꯥꯗꯨꯅ ꯂꯩꯔꯤꯕ ꯃꯤꯑꯣꯏ ꯈꯔ ꯑꯃꯗꯤ ꯈꯣꯡꯂꯛꯈꯤꯕꯒꯤ ꯃꯈꯣꯜ ꯑꯗꯨ ꯇꯥꯏ ꯍꯧꯖꯤꯛꯀꯤꯗꯨꯗꯤ ꯀꯔꯤ ꯃꯈꯣꯜꯅꯣ ꯀꯔꯝꯕ ꯖꯤꯕ ꯄꯥꯟꯕ ꯃꯐꯝ ꯑꯁꯤꯗ ꯆꯪꯂꯤꯕꯖꯥꯠꯅꯣ ꯑꯩ ꯅꯈꯨꯠꯇ ꯈꯨꯠꯆꯥꯕꯤ ꯈꯨꯠꯂꯥꯏ ꯄꯥꯏꯅꯧ ꯈꯣꯟꯖꯦꯜ ꯇꯥꯔꯛꯂꯤꯕꯗꯣ ꯑꯩꯈꯣꯏꯒꯤ ꯌꯨꯝꯒꯤ ꯃꯅꯤꯡ ꯁꯤꯡꯉꯝ ꯑꯁꯣꯝꯗꯒꯤꯅꯤ ꯃꯁꯤꯗ ꯍꯦꯛꯇꯃꯛ ꯆꯠꯂꯁꯤ ꯊꯥꯡ ꯄꯥꯏꯕꯤꯌꯧ ꯇꯥ ꯄꯥꯏꯕꯤꯌꯧ ꯇꯦꯟ ꯄꯥꯏꯕꯤꯌꯧ ꯂꯥꯎ ꯍꯧꯖꯤꯛ ꯆꯠꯂꯁꯤ ꯑꯩꯈꯣꯏꯒꯤ ꯈꯨꯜꯒꯤ ꯂꯨꯆꯤꯡ ꯄꯨꯔꯦꯜ ꯑꯣꯏꯔꯤꯕꯁꯤꯗ ꯇꯥꯛꯇ꯭ꯔꯤꯉꯩ ꯑꯩꯈꯣꯏꯅ ꯍꯥꯟꯅ ꯁꯥꯃꯣꯌꯣꯡ ꯌꯥꯒꯗꯕꯅꯤ ꯑꯁꯤ ꯍꯥꯏꯔꯒ ꯃꯅꯥꯛ ꯅꯛꯄꯗ ꯇꯥꯔꯤꯕ ꯌꯨꯝꯊꯣꯡ ꯑꯃꯅꯤꯒꯤ ꯃꯤ ꯄꯨꯂꯞ ꯁꯣꯡꯂꯞ ꯑꯣꯏꯅ ꯀꯥꯈꯠꯂꯛꯂꯝꯃꯤ ꯃꯤꯉꯝꯕꯗꯨꯅ ꯎꯔꯤ ꯆꯥꯎꯃꯩꯗꯤ ꯃꯤꯉꯝꯕꯗꯨꯅ ꯇꯧꯔꯤꯕꯗꯨ ꯎꯕꯗ ꯃꯌꯥꯒ ꯑꯈꯩ ꯃꯃꯤꯠ ꯑꯗꯨ ꯂꯥꯎꯅ ꯄꯥꯡꯊꯣꯛꯂꯒ ꯌꯦꯡꯉꯤ ꯀꯔꯤꯅꯣ ꯃꯍꯥꯛꯅ ꯇꯧꯔꯤꯕꯁꯤꯕꯨ ꯍꯥꯏꯕꯒꯤ ꯃꯇꯥꯒꯨꯝ ꯆꯪꯂꯛꯂꯤꯕ ꯃꯤꯑꯣꯏꯁꯤꯡ ꯑꯗꯣ ꯃꯤꯑꯣꯏ 15ꯃꯨꯛꯀꯤ ꯆꯥꯡ ꯃꯈꯨꯠꯇ ꯈꯨꯠꯆꯥꯕꯤ ꯈꯨꯠꯂꯥꯏ ꯄꯥꯏꯅꯔꯛꯂꯒ ꯃꯈꯣꯏꯅ ꯁꯨꯝ ꯆꯪꯂꯛꯄꯗ ꯃꯈꯣꯏꯒꯤ ꯌꯨꯝ ꯑꯗꯨꯒꯤ ꯃꯅꯤꯡ ꯈꯔ ꯀꯥꯈꯠꯂꯛꯄ ꯅꯥꯄꯤꯑꯣꯏ ꯍꯥꯕꯨꯡꯑꯣꯏ ꯃꯣꯡꯁꯣꯡ ꯃꯔꯛꯇ ꯆꯪꯂꯛꯄ ꯀꯥꯟꯗ ꯅꯥꯄꯤ ꯍꯥꯕꯨꯡꯁꯤꯡ ꯑꯗꯣ ꯍꯥꯏꯗꯣꯛꯂꯒ ꯌꯦꯡꯂꯒ ꯆꯪꯂꯛꯄ ꯃꯇꯝ ꯑꯁꯤꯗ ꯃꯤꯉꯝꯕꯒꯤ ꯁꯥꯡꯂꯕ ꯃꯈꯨꯠ ꯑꯅꯤꯃꯛꯇꯨꯅ ꯃꯤꯑꯣꯏ 15 ꯑꯃꯗꯣ ꯄꯨꯂꯞꯅ ꯂꯩꯃꯥꯏꯗ ꯘꯦꯠ ꯂꯥꯎꯅ ꯅꯝꯈ꯭ꯔꯦ ꯈꯣꯟꯖꯦꯜ ꯀꯕꯛ ꯂꯥꯎꯕ ꯅꯪꯍꯧꯏ ꯑꯇꯩꯗꯤ ꯑꯃꯠꯇ ꯅꯪꯍꯧꯗꯦ ꯍꯟꯗꯛ ꯃꯤꯉꯝꯕꯗ ꯑꯣꯜꯂꯛꯂꯤꯕ ꯂꯥꯏ ꯍꯤꯡꯁꯥꯕꯁꯤꯗꯤ ꯃꯃꯥꯡꯒꯤ ꯃꯇꯝꯗ ꯃꯍꯥꯛꯅ ꯑꯣꯟꯈꯤꯕ ꯂꯥꯏ ꯍꯤꯡꯁꯥꯕꯗꯨꯗꯒꯤ ꯃꯄꯥꯡꯒꯜ ꯃꯍꯥꯛꯀꯤ ꯇꯧꯕ ꯉꯝꯕ ꯑꯃꯁꯨꯡ ꯃꯁꯥ ꯋꯥꯡ ꯁꯥꯡꯕꯁꯨ ꯍꯟꯗꯛꯀꯤꯁꯤꯅ ꯍꯦꯜꯂꯕ ꯑꯣꯏꯔꯦꯀꯣ ꯃꯤꯑꯣꯏ 15ꯃꯨꯛꯇꯣ ꯁꯣꯡꯂꯞ ꯑꯣꯏꯅ ꯃꯍꯥꯛꯅ ꯅꯝꯁꯤꯟꯗꯨꯅ ꯐꯥꯈ꯭ꯔꯦ ꯃꯤꯑꯣꯏ 13 ꯑꯃꯗꯤ ꯃꯍꯥꯛꯅ ꯏ ꯁꯨꯞꯂꯒ ꯂꯣꯏꯅꯃꯛ ꯊꯛꯇꯣꯛꯂꯝꯃꯤ ꯑꯗꯨꯒ ꯃꯤꯑꯣꯏ ꯑꯃꯈꯛꯇꯤ ꯃꯍꯥꯛꯅ ꯐꯥꯖꯤꯟ ꯄꯨꯟꯁꯤꯜꯂꯒ ꯃꯈꯨꯠ ꯑꯅꯤꯗꯨꯅ ꯁꯤꯠꯅ ꯄꯥꯏꯔꯒ ꯆꯥꯎꯃꯩꯅ ꯂꯩꯔꯤꯕ ꯃꯐꯝ ꯑꯗꯨ ꯇꯝꯅ ꯇꯨꯡ ꯍꯥꯏꯗꯨꯅ ꯆꯦꯟꯁꯤꯟꯈꯤ ꯑꯗꯨꯕꯨ ꯃꯔꯥꯏꯕꯛ ꯊꯤꯔꯤꯕꯁꯨ ꯃꯍꯥꯛꯅ ꯋꯥꯡꯉꯣꯏ ꯎ ꯄꯥꯝꯕꯤ ꯑꯃꯒꯤ ꯃꯔꯦꯞꯇ ꯋꯥꯡꯅ ꯆꯦꯟꯁꯤꯟꯈ꯭ꯔꯤꯕꯗꯣ ꯈꯨꯜ ꯑꯗꯨꯗ ꯂꯩꯔꯤꯕ ꯈꯨꯟꯖꯥ ꯈꯔꯅꯤꯗꯤ ꯎꯍꯧꯔꯦ ꯎ ꯄꯥꯝꯕꯤ ꯂꯦꯞꯀꯪ ꯃꯥꯟꯕ ꯑꯃ ꯃꯈꯣꯡ ꯃꯈꯨꯠ ꯄꯥꯜꯂꯒ ꯑꯁꯣꯝꯗ ꯆꯦꯟꯁꯤꯟꯈ꯭ꯔꯦ ꯍꯥꯏꯗꯨꯅ ꯋꯥ ꯈꯨꯗꯛ ꯑꯁꯤꯗ ꯂꯥꯎꯅꯈ꯭ꯔꯦ ꯈꯨꯜ ꯑꯁꯤꯒꯤ ꯂꯨꯆꯤꯡ ꯄꯨꯔꯦꯜ ꯑꯣꯏꯔꯤꯕꯗꯨꯒꯤ ꯅꯥꯀꯣꯡ ꯌꯧꯈ꯭ꯔꯦ ꯆꯥꯎꯃꯩ ꯃꯤꯉꯝꯕꯅ ꯇꯧꯔꯤꯕꯗꯨ ꯎꯕꯗ ꯃꯍꯥꯛ ꯁꯥꯎꯗꯤ ꯁꯥꯎꯏ ꯑꯗꯨꯕꯨ ꯃꯇꯥꯡ ꯑꯁꯤꯗ ꯈꯟꯅ ꯆꯩꯅꯗꯅ ꯑꯋꯥꯏ ꯑꯈꯨꯝ ꯇꯧꯔꯨꯕ ꯌꯥꯗꯦ ꯈꯟꯗꯅ ꯆꯥꯎꯃꯩꯅ ꯃꯤꯉꯝꯕ ꯑꯩꯈꯣꯏꯅꯤ ꯊꯨꯅ ꯃꯐꯝ ꯑꯁꯤ ꯊꯥꯗꯣꯛꯂꯁꯤ ꯁꯣꯏꯗꯅ ꯈꯨꯟꯖꯥ ꯃꯤꯑꯣꯏꯁꯤꯡ ꯑꯁꯤꯅ ꯈꯪꯅꯈꯤꯕ ꯇꯥꯔꯦ ꯂꯥꯛꯂꯣ ꯅꯪꯅ ꯐꯥꯔꯛꯂꯤꯕ ꯅꯤꯄꯥꯗꯨ ꯄꯨꯗꯨꯅ ꯂꯥꯛꯂꯣ ꯃꯁꯤꯒꯤ ꯁꯤꯡꯂꯣꯟꯁꯤ ꯂꯥꯟꯊꯣꯛꯂꯒ ꯑꯩꯈꯣꯏ ꯃꯐꯝ ꯆꯥꯕ ꯑꯃꯗ ꯋꯥꯍꯪ ꯄꯥꯡ ꯇꯧꯔꯁꯤ ꯑꯁꯨꯝꯅ ꯃꯤꯉꯝꯕ ꯑꯃꯗꯤ ꯆꯥꯎꯃꯩ ꯃꯈꯣꯏ ꯑꯅꯤꯅ ꯅꯤꯄꯥꯗꯨ ꯐꯥꯔꯒ ꯂꯥꯏ ꯍꯤꯡꯁꯥꯕꯒꯤ ꯁꯛꯇꯝ ꯂꯧ ꯃꯤꯉꯝꯕꯗꯨꯅ ꯃꯈꯣꯏ ꯑꯅꯤ ꯈꯣꯡꯂꯩ ꯊꯨꯅ ꯌꯥꯡꯅ ꯃꯐꯝ ꯑꯁꯤ ꯊꯥꯗꯣꯛꯂꯝꯂꯒ ꯋꯥꯡꯃꯒꯤ ꯆꯤꯡ ꯑꯁꯣꯝꯗ ꯆꯠꯈ꯭ꯔꯦ ꯁꯤꯡꯅꯨꯡ ꯈꯨꯜ ꯑꯁꯤꯗ ꯇꯥꯔꯤꯕ ꯌꯦꯛꯅꯕ ꯈꯨꯟꯖꯥꯁꯤꯡ ꯑꯗꯣ ꯃꯈꯨꯠꯇ ꯊꯥꯡ ꯇꯦꯟ ꯄꯥꯏꯕꯤꯌꯧ ꯂꯝꯕꯤ ꯑꯁꯣꯝꯗ ꯇꯥꯟꯅꯈꯤ ꯃꯈꯣꯏ 13 ꯁꯤꯔꯒ ꯂꯩꯔꯝꯈꯤꯕꯗꯣ ꯃꯗꯨꯁꯨ ꯎꯔꯤ ꯄꯨꯝꯅꯃꯛꯁꯤꯗ ꯈꯪꯏ ꯂꯥꯛꯂꯤꯕꯁꯤ ꯂꯥꯏ ꯍꯤꯡꯁꯥꯕ ꯃꯤꯉꯝꯕꯅꯤ ꯍꯥꯏꯕꯗꯣ ꯑꯩꯈꯣꯏ ꯈꯨꯜ ꯑꯁꯤꯗ ꯂꯩꯕ ꯃꯤꯌꯥꯝ ꯑꯗꯨꯅ ꯂꯣꯏꯅꯃꯛ ꯈꯪꯂꯝꯃꯤ ꯑꯉꯛꯄꯅꯤ ꯑꯀꯤꯕꯒꯤ ꯃꯁꯛ ꯑꯣꯏꯔꯤꯕ ꯐꯤꯕꯝ ꯑꯣꯏꯔꯤꯕ ꯃꯇꯧ ꯑꯗꯣ ꯈꯨꯜ ꯑꯁꯤꯒꯤ ꯂꯨꯆꯤꯡ ꯄꯨꯔꯦꯜ ꯑꯣꯏꯔꯤꯕꯗꯣ ꯃꯤꯡ ꯑꯃꯕꯨ ꯌꯥꯝꯅ ꯇꯥꯊꯤꯅ ꯀꯤꯕ ꯃꯤꯑꯣꯏ ꯑꯃ ꯑꯣꯏꯕꯅꯤꯅ ꯃꯍꯥꯛꯇꯤ ꯃꯛꯂꯥꯛ ꯅꯤꯛꯄ ꯍꯧꯔꯅꯤ ꯃꯍꯥꯛꯀꯤ ꯃꯈꯥꯗ ꯂꯩꯔꯤꯕ ꯃꯅꯥꯏ ꯃꯁꯦꯜꯁꯤꯡ ꯑꯗꯨꯅ ꯈꯣꯡꯒꯣꯜ ꯂꯤꯕꯗꯤ ꯆꯠꯈ꯭ꯔꯤ ꯑꯗꯨꯕꯨ ꯆꯩꯔꯛ ꯑꯁꯤꯗ ꯃꯐꯝ ꯑꯁꯤ ꯊꯥꯗꯣꯛꯂꯝꯂꯒ ꯇꯣꯝꯄꯣꯛ ꯃꯈꯣꯏ ꯑꯅꯤꯃꯛꯇꯣ ꯃꯤꯌꯥꯝ ꯑꯗꯨꯗꯒꯤ ꯅꯥꯊꯩꯔꯒ ꯑꯇꯣꯞꯄ ꯃꯐꯝ ꯑꯃꯗ ꯂꯣꯠꯅ ꯆꯦꯟꯈ꯭ꯔꯤ ꯃꯍꯥꯛꯅ ꯇꯣꯝꯄꯣꯛꯀ ꯂꯣꯏꯅꯔꯤꯕꯒꯤ ꯃꯔꯝꯗꯤ ꯀꯔꯤꯒꯨꯝꯕ ꯑꯔꯣꯠꯄ ꯑꯃꯗꯤ ꯂꯩꯔꯤꯕꯅꯤ ꯇꯣꯝꯄꯣꯛ ꯑꯁꯤꯒꯤ ꯃꯇꯦꯡꯅ ꯀꯣꯟꯅ ꯊꯪꯗ ꯃꯍꯥꯛꯅ ꯃꯤꯉꯝꯕꯁꯤꯕꯨ ꯃꯥꯏꯊꯤꯕ ꯄꯤꯕ ꯉꯝꯂꯛꯀꯅꯤ ꯍꯥꯏꯕꯒꯤ ꯊꯥꯖꯕ ꯃꯍꯥꯛꯀꯤ ꯃꯁꯥꯗ ꯂꯩꯔꯤꯕꯅꯤ ꯅꯥꯀꯜ ꯑꯁꯣꯝꯗꯅ ꯑꯃꯨꯛ ꯀꯝꯗꯧꯔꯤ ꯅꯨꯡꯊꯤꯜꯒꯤ ꯃꯇꯝ ꯌꯧꯁꯤꯜꯂꯛꯂꯕꯗ ꯑꯃꯥꯏꯕ ꯇꯣꯂꯦꯟꯁꯨ ꯅꯝꯕꯣ ꯊꯥꯕꯣ ꯇꯧꯔꯒ ꯃꯐꯝ ꯑꯃꯗꯒꯤ ꯃꯐꯝ ꯑꯃꯗ ꯐꯥꯎꯗꯨꯅ ꯂꯥꯛꯈ꯭ꯔꯦ ꯑꯩꯅ ꯌꯧꯁꯤꯜꯂꯛꯂꯤꯕꯁꯤꯕꯨ ꯀꯗꯥꯏꯋꯥꯏ ꯌꯧꯔꯕ ꯅꯨꯃꯤꯠꯇꯤ ꯆꯞ ꯌꯨꯡꯏꯁꯦ ꯇꯧꯔꯤꯕꯁꯤ ꯏꯁꯥꯒꯤ ꯂꯩꯖꯔꯤꯕ ꯏꯄꯥꯡꯒꯜ ꯄꯨꯝꯅꯃꯛ ꯄꯨꯊꯣꯛꯂꯒ ꯃꯂꯪ ꯄꯥꯜ ꯑꯁꯤꯗ ꯄꯥꯏꯗꯨꯅ
ꯀꯣꯏ ꯊꯤꯔꯨꯕꯁꯨ ꯌꯥꯕ ꯅꯠꯇꯦ ꯃꯗꯨꯅ ꯑꯩꯅ ꯊꯤꯔꯨꯕ ꯊꯣꯛꯂꯕꯗꯤ ꯌꯥꯏꯔꯝꯂꯦꯟꯗꯒꯤ ꯂꯥꯛꯈꯤꯕ ꯑꯃꯥꯏꯕ ꯇꯣꯂꯦꯟ ꯑꯗꯨꯅ ꯃꯍꯥꯛꯄꯨ ꯑꯩꯅ ꯁꯤꯡꯅꯕ ꯑꯣꯏꯅ ꯊꯣꯛꯂꯗꯨꯅ ꯃꯍꯥꯛꯀꯤ ꯉꯝꯖꯕ ꯃꯇꯤꯛ ꯃꯌꯥꯏ ꯄꯨꯊꯣꯛꯂꯒ ꯑꯩꯉꯣꯟꯗ ꯂꯥꯟꯗꯥꯔꯛꯀꯅꯤ ꯃꯗꯨꯗꯒꯤꯗꯤ ꯑꯩꯒꯤꯁꯨ ꯂꯩꯖꯕ ꯃꯇꯤꯛ ꯃꯌꯥꯏ ꯄꯨꯊꯣꯛꯂꯒ ꯃꯍꯥꯛꯀ ꯁꯥꯃꯌꯣꯡ ꯌꯥꯕ ꯇꯥꯔꯕꯗꯤ ꯃꯥꯂꯦꯝ ꯇꯥꯏꯕꯪꯄꯥꯜ ꯑꯁꯤ ꯃꯊꯛ ꯃꯈꯥ ꯑꯣꯜꯂꯛꯀꯅꯤ ꯃꯗꯨꯅ ꯑꯩ ꯏꯁꯥꯒꯤ ꯏꯇꯤꯛ ꯌꯥꯏ ꯑꯃꯠꯇ ꯁꯤꯖꯤꯟꯅꯗ ꯁꯨꯝꯅꯇꯪꯒꯤ ꯏꯆꯝ ꯆꯝꯕ ꯃꯤꯑꯣꯏ ꯑꯃꯒꯤ ꯂꯥꯡꯑꯣꯜ ꯂꯧꯔꯒ ꯃꯍꯥꯛꯄꯨ ꯈꯣꯡꯒꯨꯜꯂꯤꯕ ꯃꯁꯤꯅ ꯈ꯭ꯋꯥꯏꯗꯒꯤ ꯐꯔꯕ ꯍꯤꯔꯝ ꯑꯃꯅꯤ ꯕꯥꯔꯣꯒꯤ ꯄꯨꯡ ꯐꯝꯃꯣ ꯁꯤꯜꯂꯛꯂꯤ ꯅꯨꯃꯤꯠꯁꯤꯅ ꯀꯣꯛꯇꯣꯜ ꯁꯞ ꯌꯨꯡꯅ ꯊꯣꯛꯄ ꯃꯇꯝ ꯑꯍꯜ ꯂꯃꯟꯁꯤꯡꯅ ꯍꯥꯏꯅꯕ ꯂꯩ ꯂꯥꯡꯐꯩ ꯆꯠꯂꯕꯁꯨ ꯅꯠꯇ꯭ꯔꯒꯅ ꯃꯐꯝ ꯑꯃꯗ ꯆꯠꯄ ꯇꯥꯔꯕꯁꯨ ꯕꯥꯔꯣꯒꯤ ꯄꯨꯡꯐꯝ ꯆꯞ ꯆꯥꯕ ꯃꯇꯝ ꯑꯁꯤꯗꯤ ꯎꯔꯨꯝ ꯋꯥꯏꯔꯨꯝ ꯑꯃꯗ ꯆꯪꯁꯤꯜꯂꯒ ꯉꯥꯏꯍꯥꯛꯇ ꯑꯣꯏꯔꯕꯁꯨ ꯄꯜꯂꯨ ꯍꯥꯏꯗꯨꯅ ꯍꯥꯏꯅꯕꯗꯨ ꯃꯗꯨꯃꯛ ꯃꯁꯤꯗ ꯍꯧꯔꯤꯕꯁꯤꯕꯨ ꯀꯔꯤ ꯄꯥꯝꯕꯤꯅꯣ ꯁꯅꯥ ꯈꯣꯡꯅꯥꯡ ꯅꯠꯇꯕ꯭ꯔꯅꯤ ꯑꯣꯟꯊꯣꯛꯅ ꯆꯥꯎꯈ꯭ꯔꯦꯗ ꯁꯅꯥ ꯈꯣꯡꯅꯥꯡꯗꯒꯤ ꯍꯦꯟꯅ ꯆꯥꯎꯕ ꯎ ꯄꯥꯝꯕꯤꯗꯤ ꯇꯣꯉꯥꯟ ꯇꯣꯉꯥꯟꯕ ꯀꯌꯥꯁꯨ ꯂꯩꯔꯅꯤ ꯆꯍꯤ ꯂꯤꯁꯤꯡ ꯍꯦꯟꯅ ꯄꯨꯟꯁꯤꯗꯨꯅ ꯁꯅꯥ ꯈꯣꯡꯅꯥꯡꯗꯒꯤ ꯍꯦꯟꯅ ꯆꯥꯎꯕ ꯎ ꯄꯥꯝꯕꯤ ꯀꯌꯥꯁꯨ ꯉꯁꯤ ꯐꯥꯎꯕ ꯑꯩꯅ ꯊꯦꯡꯅꯔꯛꯈ꯭ꯔꯦ ꯑꯗꯨꯕꯨ ꯃꯁꯤꯕꯨ ꯃꯅꯥꯁꯨ ꯑꯃꯠꯇ ꯄꯥꯟꯗꯦ ꯂꯦꯞꯀꯪ ꯑꯣꯏ ꯀꯩꯑꯣꯏ ꯆꯥꯎꯅ ꯍꯧꯔꯤꯕꯁꯤꯕꯨ ꯑꯃꯥꯏꯕ ꯇꯣꯂꯦꯟ ꯍꯧꯔꯤꯕ ꯎ ꯄꯥꯝꯕꯤꯗꯨꯒꯤ ꯃꯅꯥꯛ ꯇꯝꯅ ꯆꯪꯁꯤꯜꯂꯤ ꯑꯗꯨꯒ ꯎ ꯄꯥꯝꯕꯤ ꯑꯗꯨꯒꯤ ꯃꯍꯥꯛꯀꯤ ꯃꯎ ꯑꯗꯨ ꯃꯈꯨꯠ ꯑꯗꯨꯅ ꯈꯣꯠꯂꯒ ꯃꯅꯝ ꯆꯨꯁꯨꯠ ꯅꯝꯃꯤ ꯃꯁꯤꯗꯤ ꯁꯅꯥ ꯈꯣꯡꯅꯥꯡꯅꯤꯡꯗꯅ ꯃꯅꯥꯁꯨ ꯑꯃꯠꯇ ꯄꯥꯟꯗ꯭ꯔꯕ ꯂꯦꯞꯀꯪ ꯑꯣꯏꯅ ꯇꯧꯔꯤꯕꯁꯤ ꯑꯗꯨꯕꯨ ꯌꯥꯝꯅ ꯉꯛꯂꯤꯕꯗꯤ ꯃꯁꯤꯒꯤ ꯎꯄꯥꯜ ꯑꯁꯤꯒꯤ ꯃꯈꯥ ꯁ꯭ꯋꯥꯏꯁꯤꯗ ꯎ ꯑꯁꯤꯗꯒꯤꯅꯤ ꯍꯥꯏꯗꯨꯅ ꯇꯥꯔꯛꯄ ꯁꯅꯥ ꯈꯣꯡꯅꯥꯡ ꯃꯅꯥꯒ ꯃꯁꯛ ꯃꯇꯧ ꯃꯥꯟꯅꯕ ꯑꯃꯠꯇꯁꯨ ꯀꯦꯟꯗꯦ ꯑꯀꯪꯕ ꯎꯅꯥꯁꯤꯡ ꯑꯁꯤ ꯌꯦꯡꯕꯗ ꯌꯦꯡꯍꯩꯗ꯭ꯔꯕ ꯄꯨꯡꯍꯩꯇꯣꯟ ꯄꯥꯝꯕꯤꯒꯤ ꯃꯅꯥꯒꯨꯝꯂꯕ ꯅꯣꯕꯥꯞ ꯄꯥꯝꯕꯤꯒꯤ ꯃꯅꯥꯒꯨꯝꯂꯕ ꯉꯥꯛꯇ ꯃꯐꯝ ꯑꯁꯤꯒꯤ ꯑꯀꯣꯏꯕꯗ ꯀꯪꯅ ꯀꯦꯟꯅꯔꯤꯕ ꯍꯣꯏꯗ ꯍꯩ ꯃꯇꯝ ꯀꯨꯏꯅꯗꯒꯤ ꯀꯪꯗꯨꯅ ꯂꯩꯔꯛꯇꯅ ꯑꯣꯏꯔꯝꯕꯁꯨ ꯌꯥꯏ ꯑꯗꯨꯒ ꯃꯐꯝ ꯑꯁꯤꯗ ꯀꯦꯜꯂꯤꯕ ꯇꯣꯉꯥꯟꯕ ꯄꯥꯝꯕꯤꯒꯤ ꯎꯅꯥꯁꯤꯡ ꯑꯁꯤꯅ ꯅꯨꯡꯁꯤꯠꯅ ꯄꯨꯔꯛꯇꯨꯅ ꯀꯦꯜꯂꯝꯕꯁꯨ ꯌꯥꯏ ꯉꯥꯏꯍꯥꯛꯇ ꯑꯗꯨꯝ ꯄꯣꯊꯥꯒꯦ ꯍꯪꯆꯤꯠ ꯂꯥꯡꯕꯗ ꯑꯣꯟꯊꯣꯛꯅꯗꯤ ꯃꯄꯥ ꯆꯥꯅꯈ꯭ꯔꯦꯗꯀꯣ ꯃꯁꯤꯒꯤ ꯁꯅꯥ ꯈꯣꯡꯅꯥꯡ ꯑꯀꯪꯕꯁꯤꯒꯤ ꯃꯈꯣꯡꯁꯤ ꯑꯃꯥꯏꯕ ꯇꯣꯂꯦ ꯕꯥꯔꯣꯒꯤ ꯄꯨꯡꯐꯝ ꯑꯁꯤ ꯂꯥꯟꯗ ꯂꯥꯟꯊꯈꯤꯁꯅꯨ ꯍꯥꯏꯗꯅ ꯃꯍꯥꯛ ꯉꯥꯏꯍꯥꯛꯇꯪꯗꯤ ꯁꯅꯥ ꯈꯣꯡꯅꯥꯡ ꯑꯗꯨꯒꯤ ꯃꯈꯣꯡ ꯎꯔꯥ ꯑꯗꯨꯗ ꯃꯣꯟꯈꯥꯡꯅꯔꯒ ꯃꯍꯥꯛ ꯑꯗꯣ ꯑꯣꯏꯔꯨꯝ ꯇꯧꯊꯈꯤꯕꯅꯤ ꯆꯥꯅꯃꯛꯀꯤ ꯂꯝ ꯁꯥꯡꯅꯒ ꯂꯥꯛꯄꯅꯤ ꯃꯍꯥꯛꯇꯤ ꯅꯨꯃꯤꯠ ꯌꯨꯡꯕ ꯏꯁꯥ ꯅꯝꯊꯕ ꯃꯇꯝ ꯑꯣꯏꯕꯅꯤꯅ ꯇꯨꯝꯊꯈ꯭ꯔꯕ ꯁꯥꯅꯤ ꯑꯗꯨꯕꯨ ꯅꯨꯡꯊꯤꯜꯒꯤ ꯃꯇꯝ ꯑꯁꯤꯗ ꯃꯍꯥꯛꯅ ꯈꯣꯝꯂꯦꯟ ꯃꯪꯂꯥꯟ ꯆꯥꯝꯈꯛ ꯃꯪꯂꯝ ꯈꯨꯗꯛ ꯑꯁꯤꯗ ꯃꯍꯥꯛ ꯃꯁꯥꯃꯛ ꯃꯐꯝ ꯑꯁꯤꯗ ꯂꯩ ꯍꯥꯏꯗꯨꯅꯁꯨ ꯇꯧ ꯑꯗꯨ ꯃꯍꯥꯛꯅ ꯅꯨꯡꯊꯤꯜꯁꯤꯗ ꯃꯪꯂꯤꯕ ꯃꯪꯂꯥꯟ ꯆꯥꯁꯤꯗꯗꯤ ꯅꯨꯃꯤꯗꯥꯡꯒꯤ ꯃꯇꯝ ꯑꯣꯏꯅ ꯇꯧ ꯇꯣꯂꯦꯟ ꯑꯀꯣꯏꯕꯗꯨꯗ ꯀꯣꯏꯔꯤ ꯅꯨꯃꯤꯗꯥꯡ ꯑꯍꯤꯡꯒꯤ ꯃꯇꯝꯁꯤꯗ ꯑꯩ ꯃꯐꯝ ꯑꯁꯤꯗ ꯀꯝꯗꯧꯅ ꯂꯩꯔꯝꯂꯤꯕ ꯁꯅꯥ ꯈꯣꯡꯅꯥꯡ ꯑꯩꯕꯨ ꯅꯨꯡꯊꯤꯜꯗ ꯑꯣꯏꯔꯨꯝ ꯇꯨꯝꯊꯈꯤꯕꯒꯨꯝ ꯇꯧꯕꯗꯥꯏ ꯑꯗꯨꯒ ꯍꯧꯖꯤꯛ ꯅꯨꯃꯤꯗꯥꯡ ꯑꯣꯏꯔꯝꯂꯕꯀꯣ ꯑꯩꯗꯤ ꯈꯪꯂꯨꯗ꯭ꯔꯕ ꯖꯥꯠꯅꯤꯗꯅ ꯋꯥꯃꯟꯗꯅ ꯅꯨꯃꯤꯗꯥꯡ ꯐꯥꯎꯕ ꯇꯨꯝꯊꯔꯨꯔꯕ ꯃꯥꯜꯂꯤ ꯇꯨꯝꯕꯒꯤ ꯇꯨꯝꯕ ꯑꯍꯤꯡ ꯑꯁꯤꯃꯁꯨ ꯃꯄꯥ ꯆꯥꯅꯕ ꯃꯐꯝ ꯑꯁꯤꯗ ꯇꯨꯝꯊꯗꯨꯅ ꯂꯦꯛꯊꯗꯨꯅ ꯂꯩꯕꯁꯤꯅ ꯐꯕ ꯑꯃꯗꯤ ꯑꯣꯏꯔꯒꯅꯤ ꯃꯃꯥ ꯈꯣꯡꯅꯥꯡ ꯑꯗꯨꯗ ꯉꯥꯔꯒ ꯍꯦꯛ ꯐꯝꯊꯕꯒ ꯃꯍꯥꯛꯀꯤ ꯅꯥꯞꯄꯁꯤꯗ ꯀꯔꯤꯒꯨꯝꯕ ꯈꯣꯟꯖꯦꯜ ꯉꯪꯂꯛꯄꯒꯤ ꯂꯩꯃꯥꯏꯒꯁꯤ ꯊꯛ ꯅꯤꯛꯄꯒꯤ ꯃꯈꯣꯜ ꯑꯃꯈꯛ ꯇꯥꯔꯛ ꯇꯣꯂꯦꯟ ꯄꯨꯛ ꯍꯧꯒꯠꯂꯤ ꯀꯩꯅꯣ ꯃꯁꯤꯒꯤ ꯈꯣꯟꯖꯦꯜ ꯑꯁꯤꯗꯤ ꯀꯔꯤꯅꯣ ꯃꯥꯂꯦꯝ ꯂꯩꯃꯥꯏꯒ ꯊꯛ ꯍꯦꯛ ꯅꯤꯛꯄꯁꯤꯕꯨ ꯁ꯭ꯋꯥꯔ ꯍꯥꯕꯒꯨꯝꯅ ꯍꯩꯁ ꯈꯣꯟꯖꯦꯜ ꯑꯁꯤꯗꯤ ꯑꯣꯟꯊꯣꯛꯅ ꯉꯪꯅ ꯍꯧꯈ꯭ꯔꯦꯗꯀꯣ ꯈꯣꯟꯖꯦꯜ ꯑꯁꯤ ꯑꯁꯨꯝ ꯍꯧꯕ ꯍꯦꯟꯒꯠꯂꯛꯏꯅꯤ ꯈꯣꯡꯅꯥꯡ ꯑꯁꯤꯒꯤ ꯑꯀꯣꯏꯕꯗꯒꯤ ꯑꯣꯏꯕꯖꯥꯠꯂ ꯑꯀꯣꯏꯕꯗꯨꯗ ꯃꯍꯥꯛꯅ ꯂꯩꯗꯨꯅ ꯌꯦꯡꯉꯤ ꯑꯗꯨꯕꯨ ꯀꯔꯤꯁꯨ ꯂꯩꯇꯦ ꯈꯣꯟꯖꯦꯜ ꯑꯗꯨ ꯃꯍꯥꯛꯅ ꯁꯨꯝ ꯆꯤꯡꯅꯔꯛꯄ ꯀꯥꯟꯗ ꯃꯅꯥꯀꯣꯡ ꯑꯗꯨ ꯁꯅꯥ ꯈꯣꯡꯅꯥꯡ ꯄꯥꯝꯕꯤ ꯑꯀꯪꯕꯗꯨꯗ ꯊꯝꯗꯨꯅ ꯇꯥꯕ ꯀꯥꯟꯗ ꯃꯈꯣꯜ ꯑꯗꯨ ꯁꯅꯥ ꯈꯣꯡꯅꯥꯡ ꯃꯅꯨꯡ ꯑꯗꯨꯗꯒꯤ ꯈꯣꯡꯂꯛꯄ ꯑꯣꯏꯔꯝꯃꯤ ꯇꯁꯦꯡꯅ ꯍꯥꯏꯔꯕꯗ ꯁꯅꯥ ꯈꯣꯡꯅꯥꯡ ꯑꯁꯤꯒꯤ ꯃꯊꯛ ꯃꯌꯥꯏ ꯆꯞ ꯆꯥꯅ ꯎ ꯑꯁꯤ ꯍꯣꯔꯒ ꯎꯀ꯭ꯔꯣꯡꯒꯨꯝꯅ ꯂꯦꯞꯀꯪ ꯑꯣꯏꯅ ꯂꯩꯔꯤꯕꯅꯤ ꯎ ꯑꯁꯤꯒꯤ ꯃꯌꯥꯏ ꯃꯅꯨꯡ ꯑꯗꯨ ꯍꯣꯇ꯭ꯔꯣꯡ ꯍꯣꯔꯤꯕꯅꯤ ꯃꯅꯨꯡ ꯑꯁꯤꯗꯒꯤ ꯈꯣꯡꯂꯛꯂꯤꯕ ꯃꯈꯣꯜ ꯑꯗꯨ ꯍꯥꯏꯗꯅ ꯍꯦꯛ ꯇꯥꯕꯗ ꯇꯣꯁꯤꯡꯉꯥꯏꯒꯤ ꯃꯁꯛ ꯈꯣꯡꯂꯛꯂꯤꯕ ꯃꯈꯣꯜ ꯑꯗꯨ ꯑꯗꯨꯒ ꯃꯤꯀꯨꯞ ꯈꯔ ꯈꯣꯡꯂꯝꯂꯒ ꯆꯞ ꯂꯦꯞꯈ꯭ꯔꯦ
Tole, karino tawriba sibu haiduna manglan chasida ngaksan lay. Aduga mahak layriba sana khongnang hauriba pambi asigi awang pangom nakal la somdagi amu haiduna sak manaba khonje lamada mu khong. Tolen hausikti khangdei. Aina khalliba sidi tayo naramleduna. Awai akum tawiba ni masidi. Sana khongnang asidigi khong khraga. Nakal awang pangba somdagi amu khumlak libani. Awai ikum tawba haibadu asinin. Araiba sana khongnang nakti. Masigi sana khongnang masigi. Layom nung masida. Ibadaw pakang umahakna. Langol langday lauraduna. Sapong liboyriko. Ibadaw umahakna. Langol langday lauraduna. Awai kum tawri masidi. Asam banati. Ayoy rambagi. Tawayasi. Siyeng kaibong kairabasu. 학상들이 마파오 톡봉 없는 행사박이원 가나곰바 따이방 미고이바 뭐 오이람라바디 쿠닥다 타와이 망가다 아이 학상시디기 아와이 kum 떠너리바 마이게야 쇼음다 타와이시 샷드는 부크라가다 이브도 박항바 나나이 오이바 아이나 상자 밤라우라드는 강제다바 아빵바 아이나 이브도 운낭기 포타 밤샤나 펌 오이밤 펌시다 콤렌 미캅 하라슈 달로리 Masigidamag ibadaw apang manasuna sani kandungak biyudo. Nanay oiba ay bukang lagi haibagi matagom. May kaya swamdagi konglaga awang pang ba swamdagi away kumutaw ba. Haibiro ga ba kari arot ba narilatok ka lahiribagi. Nanay oiba ay da karamapaw kong nasandiri ba ibadaw. Asyum amay ba tolendo kuru kudak kullaga. Krang laura ba ulepang sana khongnang asida kurumsaram matam asida akoi basida nong puba amu laisil kayana uro laisin lai mangsin kram nong akha ra hori magi manglan sa asida nong kan khaklapagi makhol tabda mamit khangsing tolen phuk hogani yamna pakatna sana khongnang lekpang asi akoi ba hut lairagi hish hausit aina mangkiba khomlen manglan sa dani Tubusyumida matamasidi nung sakara haitarap laitarap matamdi oisi. Karibu tabliba ay manglansa sida ibadaw pakangba. Ay di wakal oiru dredana. Sana khongnang lepkang sana khongnang kangba haibasi isam samba amadinatido. Kang labas sana khongnang lepkang sana khongnang yamanakta sang haidi. Koyum life tapasiri haibado haidi kauto loredana. Kang laba masigi o lepkang sana khongnang asida haidi komlen tongkun mutali boyri. Ibadaw makna masu oiba ay ngonda kang lagi haibagi matagom manglan sada laktuna takpi boyrigo hayum sidaba ibadaw nasuoiba ina kangjadadana mafamasid sangja kibala iba tarabasuna ngak piwa soengam kibig yahon bigano nasuna nai oiba iri malaya masigi aina tawgada basinta kaya sulay ibadaw nahang ingak piwa si hairga amay batolin maki kolam liba suarado sab tingkring masana tingzariban aduga mafam aduda lairiba maki podium singado nambo poselaga hanne ngamdabai makong thangdo launu thanglaga mafam asibu thaduknaga chatkri aduga mafam asidigi khara lapthorlaba kanda mangna sor tinglibado soramuk sound holaga mahau sago ado khong sangkhiram mangna sor tinglibagi maramdi sana khongnang akangba lekpang asida lairiba life fataba mayamado maki matung inarakna magidamakte Taibang miyoiba ahingba hayo sida sor liapna ho mang sor tingba sina mag asiba ni haina life hataba sina khanabagi damakta sor tinglaga mag thoglakhiba life hataba sing sana khongnang ata leihori haibagi thajaba maga loina amai ba tolena do khong sankrai sa haidar ka matam sida adu buta singna tolen ye manglan cha da uhan kiba adu khaktenati
lehauriba hauribal ulepkang sana khongnang asigi amaiba tolengi mamangda ukhibat ko sak manana uasigi mayai do hotrong hona manung asida musin muna mami do tarang tarang panglaga masi sirong pana sauraba lillama ka kullaga lei maya ihigalaga tolendi madu thoina khalluba tawda adumak yairam lengi amaiba tolen maha khongul liba oina mafumasi thadokpun satkrabani matamdi do maghausin khiban haujikti nungthilgi pung ahungga tasilaka matam pung ahungga tasilaka matam asida shaumai amadi mingamba makhoi anina kanashu khang udnaba mafam amada puduna lakli mingamana pharkibani paado isap sapa loksap amani mamsuk mami loksap asi yamna khukraba mafam mamangi matamna mingamba sinadi makhoi khullasiga naknana laiba mafam lot payaba mafam kanashu khangluja mafam mang khangdun ta lakra loksha sida pushelaga akia khang kaya tawraga makoina farg ibani pa sib uhang pahang kaya sito makong kut pum namakto umang amang da hauba uri wari kaya na sina punsil maya du da phibul ganamdi hep laurak labadi nak khudak sida nang ado phoida laga hatta bani khaina minga masina kihan khangali nipa do makla ka thak thak nikpani lau khong badi lai ra I haiba wahai phau mochi la de thok thok di shaw mai na hai tamba oi bani pa na ki na thoi kan bi ki thabak asi kam do na pang thok hi bana aduga sinung khulla de lai ba kunja miam singa do na khone ta sing na tum na hat khabra marik sum pau khum ma do na nga pi ga da bana nga saidigi ai khoina hangribasi na khomdriba karigina tasing hairabada mingamana phargi bani pasi kiba henang khibadi ma uwangang mangamdraban marai leithak lekha do phajin khrab mingamada maki akiba saktamado taibang miyoibagi saktamde irenjana onthokri ni pasi ni kiba henanadi uwangang mangamdre do khangbadi aduga ai ni pa kiba faro kiba hallo paukumma simatik sana pirabadi nangbu aina kanbigani aduga karigomba paukumma sinahang piraba tarabani nahak aige khayata jinja oiba tarabani nahaki mityeng aduda aina khangi aige loina bisi aige loina bi mahaksi nupini manguna nangna landa silaga khut tharaga nangna mafamasidi nanthokpa ngamgani haibagi mityeng nang na yengi bidu khang mahak masamuksu aiga sakmanai lai gi sab nang mafamasidi lai thokna nan thokna set pa kaidong nang ngam hairo aseng ba arot pa pum namakto na thuai makti kanbigi ni pado shor sang sang holga phathari adugo takna mahak na tau khiba madi makoi nauna lakliba karam na khullasibu makoi na loi san sinduna khudum san khiba khunjamiya madugi phibam na karam tau khiba haibado mingam bada tapna mathang loi na makmata si thadan haidorli madu tabada mingam makhyat krak sikpa mana adwai duda sauraba nung amada mingam bada mak sauning bagi mayai maki makhut kutum madu nung madu khinmani nung madu mai krik sale ni pada maklak thak thang ni mingam bagi ashaw du ubada mingam bana nang na samuk siyauna patraba miyoy singaduna aigi kunja ayamana takna tum hatokri lemahori mama khoi yang khai humpu makti mafuma si thaduk lamdak lanchen kri khaibana tra aduga na hakna khairibo ai na matam khargi mamangda 이 군자 미암기 마땡 방보 오이나 똥복 하리니 바마사 아이나 싱헛 주름 오이나 훅라가 파신 누나 담기버드수 나 코이 라우훅라가 나 코이 땡방 할래 하이바나 트라 하야다 나 코이나 칼리보 똥복 아두보 나 코이나 시진나는 마몽데 시진나바 야가니 하이나 칼리보 이거 aina na han makai ning zer pa manglan pom na makhudak asida masoi taraba aige punsi masira aige sengnung kulla sibunungai marangkai na awana yahunna aina lehngani haidna puning asida khanki ba hausikti are mataraba adu aira bari phare nang suk hudak asida
ꯑꯩꯅ ꯊꯥꯗꯣꯛꯄꯤꯔꯕꯅꯤ. ꯆꯠꯂꯨ! ꯅꯁꯛ ꯑꯗꯣ ꯌꯦꯡꯅꯤꯡꯗꯦ. ꯃꯤꯀꯨꯞ ꯑꯃ ꯄꯟꯊꯔꯒꯅ. ꯅꯤꯄꯥ ꯃꯈꯣꯡ ꯈꯨꯠ ꯄꯨꯜꯂꯤꯕꯗꯣ ꯃꯤꯡꯒꯝꯅ ꯂꯣꯏꯅꯃꯛ ꯊꯥꯗꯣꯛꯄꯤꯔꯤ. ꯅꯤꯄꯥꯗꯣ ꯆꯦꯟꯁꯤ ꯆꯦꯜꯂꯣꯏꯁꯤ ꯃꯈꯤꯊꯤ ꯀꯤꯔꯝ ꯇꯧꯔꯒ ꯂꯩ. ꯆꯥꯎꯃꯩ ꯑꯗꯨꯅꯗꯤ ꯆꯦꯟꯈ꯭ꯔꯣ ꯍꯥꯏꯗꯨꯅ ꯃꯍꯥꯛ ꯏꯪꯒꯤꯠ ꯇꯧꯏ. ꯃꯤꯡꯉꯝꯕꯗꯨꯅ ꯆꯦꯟꯈ꯭ꯔꯣ ꯍꯥꯏꯕ ꯅꯤꯄꯥꯗꯨ ꯆꯦꯟꯈꯤ. ꯃꯃꯩ ꯊꯪꯗꯗꯤ ꯈꯣꯡꯀꯥꯞ 10 ꯀꯨꯟꯃꯨꯛ ꯃꯐꯝ ꯑꯁꯤꯗꯒꯤ ꯌꯥꯡꯅ ꯆꯦꯟꯈ꯭ꯔꯕ ꯀꯥꯟꯗ ꯃꯤꯡꯉꯝꯕꯗꯨꯅ ꯂꯥꯏꯍꯤꯡ ꯆꯥꯕ ꯑꯣꯜꯂꯒ ꯋꯪ ꯂꯥꯎꯅ ꯄꯥꯏꯁꯤꯜꯂꯒ ꯅꯤꯄꯥꯗꯨꯒꯤ ꯃꯌꯥꯡ ꯂꯦꯟꯅꯗꯨꯗ ꯆꯤꯛꯂꯒ ꯂꯣꯛꯆꯞ ꯑꯁꯤꯗ ꯂꯩꯔꯤꯕ ꯑꯧꯔꯕ ꯅꯨꯡꯄꯥꯛ ꯑꯃꯗꯒꯤ ꯑꯃꯗ ꯍꯥꯏꯗꯨꯅ ꯃꯁꯥꯗꯨ ꯄꯨꯡꯇꯣꯏ ꯃꯆꯦꯠ ꯃꯆꯦꯠ ꯇꯥꯕ ꯐꯥꯎꯕ ꯍꯥꯠꯇꯣꯛꯏ. ꯑꯍꯥꯟꯕ ꯃꯤꯡꯉꯝꯕꯁꯤꯅ ꯆꯦꯟꯈ꯭ꯔꯣ ꯍꯥꯏꯕ ꯃꯇꯝ ꯑꯗꯨꯗ ꯅꯤꯄꯥꯁꯤꯅ ꯍꯦꯛ ꯆꯦꯜꯂꯝꯕ ꯇꯥꯔꯕꯗꯤ ꯀꯟꯕꯤꯕꯁꯨ ꯌꯥꯕꯅꯤ. ꯆꯥꯎꯃꯩ ꯁꯣꯔ ꯁꯥꯡꯅ ꯍꯣꯟꯇꯣꯛꯂꯒ ꯃꯄꯨꯔꯣꯏꯕꯒꯤ ꯑꯁꯥꯎꯕꯗꯨ ꯐꯥꯊꯅꯕ ꯍꯥꯏꯗꯨꯅ ꯍꯣꯠꯅꯖꯩ. ꯑꯀꯜ ꯑꯁꯣꯝꯗꯅ ꯑꯃꯨꯛ ꯀꯝꯗꯧꯔꯤ? ꯇꯥꯃꯤꯌꯥꯊꯦꯜ ꯈꯨꯜ ꯑꯁꯣꯝꯗꯅꯤ. ꯇꯥꯃꯤꯌꯥꯊꯦꯜ ꯈꯨꯜ ꯑꯁꯤꯗ ꯍꯧꯖꯤꯛ ꯑꯣꯏꯔꯤꯕ ꯐꯤꯕꯝꯗꯤ ꯈꯨꯜꯒꯤ ꯃꯤꯌꯥꯝꯁꯤꯡꯗꯤ ꯇꯣꯂꯦꯅ ꯈꯨꯜ ꯑꯁꯤ ꯊꯥꯗꯣꯛꯈꯤꯕ ꯃꯤꯀꯨꯞꯇꯨꯗꯒꯤ ꯃꯈꯣꯏ ꯃꯁꯥ ꯃꯇꯨ ꯁꯣꯟꯕ ꯁꯣꯟꯅꯝꯅꯗꯝꯕ ꯍꯧꯔꯦ. ꯃꯄꯥꯜꯐꯥꯎ ꯊꯣꯛꯅꯗꯦ. ꯑꯀꯤ ꯄꯥꯈꯠꯄꯒ ꯂꯣꯏꯅꯅ ꯀꯔꯝꯕ ꯃꯇꯝꯗ ꯀꯔꯝꯕ ꯌꯦꯛꯅꯕꯅ ꯑꯃꯨꯛ ꯂꯥꯛꯀꯗꯧꯔꯤꯕ ꯇꯥꯃꯤꯌꯥꯊꯦꯜ ꯈꯨꯜ ꯑꯁꯤ ꯈꯣꯏꯖꯪꯂꯛꯀꯗꯧꯔꯤꯕ ꯍꯥꯏꯗꯅ ꯈꯨꯟꯖꯥ ꯃꯤꯌꯥꯝꯅꯁꯨ ꯑꯃꯥꯏꯕ ꯇꯣꯂꯦꯅ ꯍꯥꯏꯕꯤꯕꯗꯒꯤ ꯈꯪꯂꯕꯅꯤ. ꯈꯨꯜ ꯑꯁꯤꯗ ꯂꯩꯔꯤꯕ ꯌꯥꯏ ꯇꯝꯕ ꯐꯠꯇ꯭ꯔꯕ ꯂꯥꯏꯒꯤ ꯃꯔꯨ ꯑꯁꯤ ꯃꯍꯥꯛꯅ ꯁꯥꯐꯣꯡꯂꯛꯇ꯭ꯔꯤꯕ ꯃꯈꯩ ꯑꯃꯗꯒꯤ ꯑꯃ ꯌꯦꯛꯅꯕ ꯅꯠꯇ꯭ꯔꯒꯁꯨ ꯈꯣꯌꯨꯝ ꯂꯥꯏ ꯐꯠꯇꯕ ꯀꯌꯥꯅ ꯈꯨꯜ ꯑꯁꯤꯗ ꯂꯥꯟꯗꯥ ꯁꯤꯜꯂꯛꯈꯤꯒꯅꯤ ꯍꯥꯏꯗꯨꯅ ꯑꯃꯥꯏꯕ ꯇꯣꯂꯦꯅ ꯃꯈꯣꯏꯒꯤ ꯃꯐꯝꯗ ꯍꯟꯖꯤꯟ ꯀꯌꯥꯁꯨ ꯍꯥꯏꯕꯤꯈ꯭ꯔꯕꯅꯤ. ꯃꯗꯨꯅ ꯃꯈꯣꯏ ꯑꯀꯤ ꯄꯥꯈꯠꯄꯒ ꯂꯣꯏꯅꯅ ꯂꯩꯅꯔꯤ. ꯄꯥꯏꯇꯤ ꯑꯗꯨꯅ ꯑꯁꯣꯝꯗ ꯇꯣꯂꯦꯅ ꯍꯥꯏꯔꯝꯕꯒꯤ ꯃꯇꯨꯡ ꯏꯟꯅ ꯉꯁꯥꯏ ꯅꯨꯡꯁꯥ ꯊꯣꯛꯂꯛꯄꯗꯒꯤ ꯍꯧꯖꯤꯛ ꯅꯨꯡꯊꯤꯜꯒꯤ ꯄꯨꯡ 3 ꯇꯥꯁꯤꯜꯂꯛꯂ ꯃꯇꯝ ꯑꯁꯤ ꯐꯥꯎꯕ ꯂꯦꯞꯇꯨꯅ ꯅꯨꯡꯁꯥ ꯌꯥꯏꯗꯨꯅ ꯂꯩ. ꯅꯨꯡꯁꯥ ꯌꯥꯏꯔꯤꯕ ꯃꯈꯩ ꯃꯍꯥꯛꯀꯤ ꯃꯁꯥꯒꯤ ꯄꯥꯠꯄ ꯅꯥꯕ ꯊꯋꯥꯏ ꯆꯥꯕꯤ ꯃꯍꯤꯛ ꯑꯗꯨꯅ ꯁꯟꯇꯣꯔꯛꯂꯤꯕꯗꯣ ꯍꯥꯒꯠꯆꯕ ꯈꯣꯠꯄꯒꯨꯝ ꯀꯌꯥꯗꯤ ꯅꯨꯡꯉꯥꯏꯈ꯭ꯔꯕ ꯅꯨꯡꯁꯥꯗ ꯃꯍꯥꯛꯅ ꯂꯩꯕꯗꯣ. ꯑꯗꯨꯒ ꯎꯔꯨꯝꯗ ꯍꯦꯛ ꯆꯪꯁꯤꯟꯈꯤꯕꯗ ꯃꯁꯥꯁꯤ ꯈꯥꯡꯉꯝꯗꯕꯗ ꯍꯣꯠꯁꯤ ꯍꯥꯏꯔꯁꯨ ꯍꯣꯠꯉꯝꯗ ꯃꯔꯦꯡ ꯆꯠꯄ ꯃꯈꯩ ꯃꯍꯥꯛꯀꯤ ꯂꯩꯅꯥꯗꯣ ꯍꯦꯟꯖꯜꯂꯛꯂꯕꯒꯨꯝ ꯇꯧ. ꯅꯨꯡꯁꯥ ꯃꯉꯥꯜꯗ ꯂꯩꯔꯤ ꯃꯈꯩ ꯄꯥꯏꯇꯤꯒꯤ ꯃꯁꯥꯗ ꯑꯅꯥꯕꯗꯣ ꯑꯃꯠꯇ ꯂꯩꯔꯝꯗꯦ. ꯃꯁꯤ ꯄꯨꯝꯅꯃꯛ ꯄꯥꯏꯇꯤ ꯃꯍꯥꯛ ꯃꯁꯥꯅ ꯈꯜꯂꯨꯔꯒ ꯃꯊꯟꯇ ꯅꯤꯡꯉꯝꯗꯕꯁꯨ ꯐꯥꯎꯏ. ꯑꯗꯨꯒ ꯀꯔꯤꯒꯨꯝꯕꯗ ꯑꯁꯨꯝꯅ ꯂꯩꯒꯗꯕꯒꯤ ꯁꯔꯨꯛꯄꯨꯗꯤ ꯁꯤꯖꯈ꯭ꯔꯒꯦ ꯍꯥꯏꯅ ꯃꯍꯥꯛꯀꯤ ꯅꯨꯄꯤ ꯃꯖꯥꯔꯨꯗ ꯍꯟꯖꯤꯟ ꯍꯥꯏꯖꯕꯁꯨ ꯌꯥꯎꯏ. ꯃꯖꯥꯔꯨ ꯃꯄꯨꯔꯣꯏꯕꯒꯤ ꯃꯑꯣꯡ ꯃꯇꯧ ꯑꯗꯨ ꯎꯕꯗ ꯅꯣꯡꯃꯇ ꯃꯄꯤ ꯀꯪꯗꯦ ꯀꯞꯇꯨꯅꯇ ꯂꯥꯛꯈꯤꯕꯅꯤ. ꯉꯁꯤꯁꯨ ꯃꯄꯨꯔꯣꯏꯕꯁꯤꯅ ꯅꯨꯡꯁꯥꯗ ꯌꯥꯏꯅ ꯃꯑꯣꯡ ꯃꯤꯅꯣꯛ ꯇꯝꯅ ꯍꯔꯥꯎ ꯃꯊꯣꯏ ꯀꯥꯖꯔꯤꯕꯗꯣ ꯃꯖꯥꯔꯨ ꯂꯣꯠꯅ ꯇꯨꯃꯤꯟꯅ ꯇꯨꯡꯖꯜꯒꯤ ꯃꯔꯝꯗꯨꯗꯒꯤ ꯌꯦꯡꯂꯤ. ꯃꯆꯜꯗꯁꯨ ꯑꯁꯨꯝꯅ ꯁꯣꯜꯂꯤ. ꯏꯅꯐꯤꯒꯤ ꯃꯁꯤ ꯑꯗꯨꯅ ꯃꯃꯤꯠꯇꯒꯤ ꯇꯥꯔꯛꯂꯤꯕ ꯄꯤꯔꯥꯡ ꯑꯗꯨ ꯇꯩꯊꯣꯛꯅ ꯅꯨꯃꯤꯠ ꯆꯪꯈꯤꯒꯗꯕꯗꯤ ꯉꯥꯏꯍꯥꯛꯇꯗ ꯉꯥꯏꯔꯤ. ꯅꯨꯡꯁꯥꯒꯤ ꯃꯉꯥꯜ ꯐꯪꯕ ꯃꯐꯝꯗ ꯍꯣꯡꯅ ꯃꯍꯥꯛꯅ ꯉꯁꯥꯏꯗꯒꯤ ꯂꯩꯔꯛꯂꯤꯕꯁꯤ ꯁꯨꯃꯥꯡ ꯏꯪꯈꯣꯜ ꯑꯁꯤꯒꯤ ꯃꯐꯝ ꯁꯤꯟꯕ ꯊꯨꯡꯂꯤ. ꯅꯨꯡꯁꯥꯁꯤꯅ ꯍꯥꯏꯊꯈ꯭ꯔꯒ ꯅꯨꯃꯤꯠ ꯇꯥꯁꯤꯜꯂꯛꯄ ꯃꯇꯝꯗꯅ ꯉꯁꯤꯅ ꯑꯃꯨꯛ ꯀꯔꯤ ꯍꯥꯏꯒꯗꯧꯔꯤꯕ? ꯑꯃꯥꯏꯕ ꯇꯣꯂꯦꯟ, ꯅꯪꯅ ꯏꯄꯨꯔꯣꯏꯕꯁꯤꯕꯨ ꯂꯥꯌꯦꯡꯅꯤꯡꯗ꯭ꯔꯗꯅ ꯂꯩꯊꯣꯛꯇꯨꯅ ꯆꯠꯄꯤꯈ꯭ꯔꯕ ꯑꯣꯏꯔꯦꯀꯣ. ꯏꯄꯨꯔꯣꯏꯕꯒꯤ ꯂꯥꯏꯕꯛ ꯑꯁꯤꯗ ꯑꯁꯨꯝꯅ ꯊꯣꯛꯂꯣ ꯍꯥꯏꯗꯨꯅ ꯇꯝꯕꯤꯔꯕ ꯑꯩꯁꯦ ꯀꯌꯥꯗ ꯂꯥꯏꯕꯛ ꯊꯤꯔꯤꯕꯅꯣ. ꯑꯩꯅ ꯅꯍꯥꯟꯅ ꯑꯍꯥꯟꯕ ꯊꯋꯥꯏ ꯊꯥꯗꯨꯅ ꯁꯤꯈꯤꯕ ꯃꯇꯝ ꯑꯗꯨꯗ ꯑꯗꯨꯃꯛ ꯁꯤꯖꯈ꯭ꯔꯕꯗꯤ ꯃꯁꯤꯒꯨꯝꯕ ꯑꯋꯥꯕ ꯁꯛꯐꯝꯁꯤꯡ ꯑꯁꯤ ꯑꯃꯨꯛ ꯎꯖꯔꯣꯏꯗꯕꯅꯤꯀꯣ. ꯑꯗꯨꯕꯨ ꯏꯄꯨꯔꯣꯏꯕꯒꯤ ꯃꯤꯅꯨꯡꯁꯤ ꯂꯥꯡꯅ ꯃꯄꯨ ꯃꯍꯥꯛꯅ ꯆꯥꯟꯕꯤꯗꯨꯅ ꯈꯨꯜꯂꯥꯛꯄ ꯀꯥꯔꯣꯡꯒꯤ ꯃꯇꯦꯡꯅ ꯑꯩꯕꯨ ꯇꯥꯏꯕꯪꯄꯥꯜ ꯑꯁꯤꯗ ꯈꯣꯌꯨꯝ ꯂꯤꯛꯂꯝ ꯊꯨꯒꯥꯏꯗꯨꯅ ꯑꯃꯨꯛ ꯃꯜꯂꯛꯈꯤꯕꯅꯤ. ꯑꯩꯅ ꯃꯃꯥꯡꯒꯤ ꯃꯄꯣꯛꯇ ꯇꯧꯖꯈꯤꯕ ꯑꯔꯥꯟꯕ ꯄꯥꯞ ꯆꯦꯜꯂꯕ ꯊꯕꯛꯁꯤꯡ ꯑꯗꯨꯒꯤ ꯃꯌꯥꯏꯅ ꯍꯟꯗꯛꯀꯤ ꯃꯄꯣꯛ ꯑꯁꯤꯗ ꯄꯨꯟꯁꯤ ꯃꯔꯦꯜ ꯑꯁꯤ ꯋꯥꯅ ꯆꯥꯡꯅ ꯂꯩꯔꯤꯕ ꯑꯣꯏꯔꯦꯀꯣ. ꯏꯆꯥ ꯀꯥꯏꯅꯕꯒꯤ ꯃꯩꯆꯥꯛ ꯃꯔꯛꯁꯤꯗ ꯏꯄꯨꯔꯣꯏꯕꯒꯤ ꯃꯁꯥꯒꯤ ꯃꯑꯣꯡ ꯃꯇꯧ ꯌꯦꯡꯕꯗ ꯌꯦꯡꯍꯩꯔꯕ ꯐꯤꯕꯝ ꯑꯁꯤꯗ ꯑꯃꯨꯛ ꯑꯋꯥ ꯃꯩꯆꯥꯛ ꯑꯃꯁꯨ ꯍꯥꯞꯄꯤꯔꯅꯤ.